ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯑꯉꯟꯕ ꯃꯇꯝꯅꯤ꯫ ꯂꯩꯍꯥꯎ ꯑꯄꯤꯛꯄ ꯃꯆꯥꯅꯨꯄꯥ ꯑꯗꯨꯕꯨ ꯃꯅꯝꯗ ꯄꯣꯗꯨꯅ ꯁꯨꯃꯥꯡ ꯑꯄꯥꯛꯄꯗꯨꯃ ꯋꯥꯏ ꯀꯟꯅ ꯇꯩꯔꯤ꯫ ꯋꯥꯏ ꯇꯩꯕ ꯂꯣꯏꯔꯗꯨꯅ ꯌꯨꯝꯒꯤ ꯑꯋꯥꯡ ꯊꯪꯕꯔꯣꯝꯗ ꯂꯩꯔꯤꯕ ꯁꯪꯇꯞ ꯃꯆꯥ ꯑꯗꯨꯗ ꯂꯥꯛꯏ꯫ ꯉꯁꯥꯏꯗꯒꯤ ꯃꯃꯥꯒꯤ ꯏꯁꯤꯡ ꯂꯨꯝꯃꯝꯕ ꯃꯆꯥꯅꯨꯄꯤꯗ ꯑꯁꯨꯝꯅ ꯍꯥꯏꯔꯛꯏ, "ꯏꯃꯥꯒꯤ ꯊꯥꯗꯣꯏ, ꯏꯁꯤꯡꯗꯨꯕꯨ ꯁꯥꯗ꯭ꯔꯤꯕ꯭ꯔꯣ ꯅꯪꯒꯤꯗꯨꯕꯣ?" "ꯈꯔ ꯈꯔꯗꯤ ꯁꯥꯔꯤ ꯏꯃꯥ, ꯌꯥꯝꯅꯕꯨꯗꯤ ꯁꯥꯕ ꯑꯣꯏꯗ꯭ꯔꯤ꯫" "ꯈꯔꯕꯨ ꯁꯥꯔꯗꯤ ꯌꯥꯔꯦꯁꯦ꯫ ꯏꯃꯥꯅꯦ ꯏꯔꯨꯖꯥꯝ ꯑꯝꯇ ꯆꯥꯏꯊꯔꯨꯈꯤꯒꯦ꯫ ꯅꯪ ꯅꯅꯥꯎꯁꯦ ꯉꯥꯏꯍꯥꯛꯇ ꯄꯝꯃꯨꯁꯦ꯫ ꯀꯞꯄꯛꯄꯅ ꯍꯥꯜꯂꯅꯤ ꯏꯃꯥ꯫" "ꯍꯣꯏ ꯏꯃꯥ꯫" ꯂꯩꯍꯥꯎ ꯃꯅꯝꯗꯒꯤ ꯃꯆꯥꯗꯨ ꯂꯧꯊꯗꯨꯅ ꯃꯆꯥꯅꯨꯄꯤꯗ ꯄꯤ꯫ ꯃꯇꯥꯡ ꯑꯗꯨꯗ ꯃꯅꯦꯝ ꯇꯥꯃꯨꯔꯩꯗꯨ ꯍꯀꯥꯝ ꯋꯥ ꯋꯥ ꯆꯟꯗꯨꯅ ꯍꯧꯒꯠꯂꯛꯏ꯫ "ꯑꯁ, ꯇꯟꯗꯤ ꯑꯣꯟꯊꯣꯛꯅ ꯇꯟꯈ꯭ꯔꯦꯗ ꯇꯧꯔꯤꯁꯦ꯫ ꯁꯨꯃꯥꯏꯅ ꯑꯌꯨꯛ ꯉꯟꯇꯥ ꯍꯧꯒꯠꯄꯒꯁꯦ ꯍꯧꯒꯠꯇꯕ ꯀꯨꯏꯔꯕꯅꯦꯕ꯫ ꯅꯨꯃꯤꯗꯥꯡ ꯆꯔꯥ ꯍꯦꯜꯂꯒ ꯇꯨꯝꯈꯤꯕꯗꯒꯤ ꯆꯥꯛ ꯂꯥꯝꯃꯟꯗꯅ ꯍꯧꯒꯠꯂꯛꯄꯅꯦꯕ꯫ ꯁꯤꯗꯤ ꯆꯥꯛ ꯂꯥꯝꯕꯅ ꯂꯩ ꯌꯥꯗ꯭ꯔꯦ ꯇꯧꯔꯤꯁꯦ꯫ ꯀꯔꯤꯅꯣꯝꯇꯗꯤ ꯑꯩꯕꯨ ꯆꯥꯅꯤꯡꯈ꯭ꯔꯦꯗ꯫ ꯃꯁꯤꯒꯤ ꯃꯧ ꯑꯃ ꯂꯩꯔꯤꯁꯤꯅ ꯆꯦꯡ ꯂꯩꯇꯦꯗꯅ ꯆꯥꯛ ꯍꯦꯛ ꯊꯣꯡꯗꯕꯗꯒꯤ ꯇꯧꯔꯤꯕ ꯉꯥꯛꯇꯅꯤꯀꯣ꯫ ꯃꯁꯤ ꯌꯥꯝ ꯐꯠꯇꯕ ꯃꯧꯅꯤꯀꯣ꯫ ꯀꯗꯥꯏ ꯂꯩꯈ꯭ꯔꯦ ꯃꯗꯨꯒꯤ ꯃꯧꯗꯣ? ꯍꯧꯒꯠꯇ꯭ꯔꯤꯕ ꯖꯥꯠꯂꯅꯦ? ꯑꯝꯇ ꯊꯤꯅ ꯉꯥꯡꯉꯨꯒꯦꯕ꯫ ꯍꯧꯒꯠꯈ꯭ꯔꯕꯕꯨꯗꯤ ꯃꯥꯜꯂꯤꯅꯦ, ꯁꯨꯃꯥꯡꯁꯤ ꯋꯥꯏ ꯇꯩ ꯂꯩꯔꯝꯃꯦꯕ꯫" ꯑꯁꯤ ꯍꯥꯏꯗꯨꯅ ꯌꯦꯅꯈꯥ ꯑꯗꯣꯝꯗ ꯆꯪꯉꯛꯄꯅꯤ꯫ ꯃꯁꯨ ꯅꯨꯄꯤꯅ ꯑꯄꯤꯛꯄ ꯃꯁꯨ ꯅꯨꯄꯥꯗꯨ ꯄꯝꯗꯨꯅ ꯂꯩꯔꯝꯕ ꯎꯕꯗ, "ꯍꯩ, ꯊꯥꯗꯣꯏ, ꯅꯃꯥꯗꯤ ꯀꯗꯥꯏ ꯆꯠꯈ꯭ꯔꯦ? ꯑꯌꯨꯛ ꯉꯟꯇꯥꯁꯤꯗ ꯅꯪꯅ ꯑꯉꯥꯡꯒ ꯂꯧꯔꯤꯗꯨꯅ ꯅꯃꯥꯗꯤ ꯀꯗꯥꯏ ꯀꯣꯏꯈ꯭ꯔꯕ?" "ꯑꯕꯣꯛ, ꯏꯃꯥꯗꯤ ꯏꯔꯨꯖꯕ ꯆꯪꯈꯤ꯫ ꯏꯃꯥꯅ ꯅꯅꯥꯎꯁꯦ ꯉꯥꯏꯍꯥꯛꯇ ꯄꯝꯃꯝꯃꯣ ꯍꯥꯏꯗꯅ ꯄꯝꯕꯅꯦ ꯑꯩꯅ꯫" "ꯏꯁ, ꯁꯤꯃꯁꯨ ꯃꯃꯥ ꯂꯧꯗꯅ ꯈꯨꯝꯕꯗꯤ ꯍꯩꯈ꯭ꯔꯕ ꯃꯆꯤꯟꯁꯦ꯫" ꯃꯇꯥꯡ ꯑꯗꯨꯗ ꯑꯉꯥꯡꯗꯨ ꯋꯥ ꯋꯥ ꯀꯞꯄꯛꯏ꯫ "ꯍꯩ, ꯊꯥꯗꯣꯏ, ꯑꯉꯥꯡ ꯀꯞꯄꯤꯗꯨ ꯊꯦꯝꯃꯨꯅꯦ ꯅꯪꯕꯣ꯫ ꯇꯥꯅꯤꯡꯗꯦ, ꯃꯈꯣꯟ ꯃꯋꯥꯒ ꯇꯥꯍꯜꯂꯛꯀꯅꯨ꯫ ꯑꯌꯨꯛꯁꯤꯗꯅꯦ ꯃꯦ ꯃꯥ ꯃꯦ ꯃꯥ꯫ ꯌꯥꯝ ꯇꯥꯅꯤꯡꯗꯦꯀꯣ ꯑꯩ, ꯀꯞꯄꯤꯅꯦ ꯇꯧꯔꯤꯁꯤꯅ ꯃꯈꯣꯜꯅ ꯃꯔꯣꯜ ꯑꯃ ꯌꯥꯛꯏꯕ꯫ ꯂꯩꯍꯥꯎꯁꯨ ꯏꯔꯨꯖꯕ ꯂꯣꯏꯔꯗꯨꯅ ꯃꯆꯥ ꯑꯅꯤꯒꯤ ꯃꯅꯥꯛꯇ ꯃꯁꯥꯗꯨ ꯇꯩꯊꯣꯛ ꯇꯩꯊꯣꯛꯅ ꯆꯪꯂꯛꯏ꯫ "ꯏꯃꯥ ꯂꯣꯏꯔꯦ, ꯏꯃꯥ ꯂꯣꯏꯔꯦ꯫" ꯃꯆꯥꯗꯨ ꯂꯧꯗꯨꯅ, "ꯍꯣ, ꯍꯣ, ꯍꯣ, ꯇꯣ, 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 ꯇꯣꯁꯦ, ꯏꯆꯥꯗꯤ ꯃꯔꯝ ꯃꯣꯛꯄꯅꯤ꯫ ꯏꯃꯥ ꯂꯥꯛꯑꯦ, ꯏꯃꯥ ꯂꯥꯛꯑꯦ꯫ ꯀꯞꯄ ꯇꯣꯛꯑꯁꯦ, ꯏꯆꯥꯗꯤ ꯃꯔꯝ ꯃꯣꯛꯄꯅꯤ꯫" "ꯍꯩ ꯃꯧꯋꯥ, ꯅꯪ ꯑꯉꯥꯡ ꯂꯧꯕꯒ ꯂꯥꯏꯔꯤ, ꯆꯥꯛꯇꯣ ꯍꯥꯟꯅ ꯑꯃꯨꯛꯇ ꯊꯣꯡꯉꯨꯁꯣ꯫ ꯉꯔꯥꯡ ꯅꯨꯃꯤꯗꯥꯡ ꯆꯔꯥ ꯍꯦꯟꯕꯒꯤ ꯆꯥꯛ ꯂꯥꯝꯕꯅ ꯌꯥꯗ꯭ꯔꯦ ꯏꯁꯥꯁꯦ, ꯀꯔꯤꯅꯣꯝ ꯇꯧꯔꯦꯕ꯫" "ꯏꯃꯥ, ꯆꯥꯛ ꯊꯣꯡꯅꯤꯡꯉꯥꯏ ꯆꯦꯡꯒ ꯂꯩꯇꯦꯗ꯫" "ꯏ, ꯀꯔꯤ? ꯍꯧꯖꯤꯛ ꯑꯌꯨꯛꯁꯨ ꯑꯃꯨꯛ ꯆꯔꯥ ꯍꯦꯟꯗꯣꯔꯤꯕ꯭ꯔꯥ ꯍꯥꯏꯔꯤꯁꯤꯕꯣ?" "ꯊꯣꯡꯅꯤꯡꯉꯥꯏ ꯆꯦꯡꯗꯨ ꯂꯩꯇ꯭ꯔꯗꯤ ꯃꯁꯥꯅ ꯍꯦꯟꯕ ꯇꯥꯕ꯫" "ꯍꯣ, ꯑꯗꯨ ꯑꯣꯏꯔꯒꯅ ꯅꯣꯏ ꯅꯃꯥ ꯅꯆꯥ ꯍꯦꯜꯂꯁꯨ ꯑꯩꯗꯤ ꯆꯔꯥ ꯍꯦꯟꯕ ꯉꯝꯃꯣꯏ꯫ ꯑꯗꯨꯅ ꯀꯅꯥꯗꯒꯤꯅꯣ ꯍꯪꯂꯒ ꯆꯥꯛꯇꯣ ꯈꯤꯇ ꯊꯣꯡꯅꯕ ꯇꯧꯔꯨꯁꯣ꯫" "ꯀꯅꯥꯗꯒꯤꯅꯣ ꯍꯧꯖꯤꯛ ꯑꯌꯨꯛꯁꯤꯗ ꯑꯩꯅ ꯆꯦꯡ ꯍꯪꯉꯨꯗꯣꯏꯁꯤꯕꯣ? ꯍꯪꯃꯟꯗꯅ ꯃꯤꯅ ꯑꯩ ꯂꯥꯛꯄ ꯎꯕꯗ ꯊꯣꯡ ꯂꯣꯟꯅꯔꯦ꯫" "ꯑꯣ, ꯑꯗꯨ ꯑꯗꯥ ꯈꯪꯗꯦ ꯑꯩ꯫ ꯀꯅꯥꯗꯒꯤꯅꯣ ꯄꯨꯕ꯭ꯔꯥ ꯂꯥꯛꯄ꯭ꯔꯥ ꯇꯧꯔꯒꯅꯦ, ꯆꯥꯛꯇꯣ ꯊꯣꯡꯗꯕ ꯌꯥꯔꯣꯏ ꯍꯥꯏꯔꯤꯕꯁꯤꯅꯤ ꯉꯁꯤꯒꯤ ꯅꯨꯃꯤꯠꯇ꯫ ꯌꯥꯝ ꯊꯨꯅ ꯊꯣꯡꯂꯛꯎ꯫ ꯑꯩ ꯆꯥꯛ ꯂꯥꯝꯃꯕꯅꯤꯀꯣ꯫" "ꯑꯗꯨ ꯑꯣꯏꯔꯒꯅ ꯏꯃꯥꯅ ꯑꯣꯏꯅ ꯈꯔ ꯍꯪꯕꯤꯔꯨꯔꯣ ꯀꯅꯥꯗꯒꯤꯅꯣ, ꯑꯗꯨꯒ ꯊꯣꯡꯕꯗꯤ ꯑꯩ ꯊꯣꯡꯕꯤꯔꯒꯦ꯫" "ꯃꯁꯤ ꯌꯦꯡꯉꯨꯀꯣ ꯃꯁꯦ, ꯃꯤꯁꯦ ꯀꯌꯥꯗ ꯎꯁꯤꯠꯇ꯭ꯔꯤꯕꯅꯣꯕ꯫ ꯍꯩ, ꯅꯪ ꯑꯗꯨꯐꯥꯎ ꯉꯝꯗ꯭ꯔꯕꯗꯤ ꯀꯔꯤ ꯇꯧꯕꯒꯤ ꯅꯌꯨꯝꯗ ꯄꯥꯜꯂꯛꯏꯒꯦ? ꯍꯥ? ꯅꯪ ꯂꯩꯕꯒꯤ ꯀꯔꯤꯕꯨ ꯀꯥꯟꯅꯔꯤꯒꯦ?" "ꯏꯃꯥ, ꯇꯥꯅꯤꯡꯗꯦꯗ꯫ ꯃꯇꯝ ꯄꯨꯝꯅꯃꯛꯇ ꯑꯩꯅꯗ ꯌꯨꯝꯁꯦ ꯄꯨꯔꯒ ꯂꯥꯛꯄ ꯅꯠꯇ꯭ꯔꯣ? ꯌꯨꯝꯁꯤꯗ ꯁꯦꯜ ꯁꯤꯀꯤ ꯑꯃ ꯄꯨꯁꯤꯜꯂꯛꯄꯕꯨ ꯀꯅꯥ ꯌꯥꯎꯒꯦ? ꯑꯩꯒꯤ ꯏꯇꯦꯡ ꯄꯥꯡꯕꯤꯕꯕꯨ ꯀꯅꯥ ꯌꯥꯎꯒꯦꯕ? ꯅꯆꯥꯅꯨꯄꯥ ꯐꯪꯉꯦ, ꯅꯨꯄꯤ ꯑꯉꯥꯡ ꯂꯩꯔꯦ ꯍꯥꯏꯕ ꯈꯪꯗꯈꯩ ꯄꯥꯈꯪ ꯁꯥꯗꯅ ꯃꯁꯤꯗ ꯀꯣꯏꯆꯠ ꯆꯠꯇꯅ꯫ ꯑꯗꯨꯒ ꯏꯃꯥꯁꯨ ꯉꯥꯏꯔꯦ, ꯑꯍꯜ ꯑꯃ ꯑꯣꯏꯅ ꯅꯆꯥꯅꯨꯄꯥꯁꯦ ꯉꯥꯡ ꯆꯩꯗꯅ ꯇꯧꯕꯁꯨ ꯅꯠꯇꯦ꯫ ꯄꯨꯝꯅꯃꯛ ꯑꯩꯉꯣꯟꯗ ꯂꯣꯏꯅ ꯅꯝꯁꯤꯜꯂꯕꯗꯤ ꯀꯅꯥꯅ ꯉꯝꯗꯣꯏꯅꯣ ꯑꯩꯁꯨ? ꯉꯝꯗ꯭ꯔꯦ ꯑꯩꯁꯨ, ꯅꯣꯏ ꯃꯌꯥꯝꯒꯤ ꯋꯥꯗꯅꯕ ꯍꯣꯠꯅꯕꯗ꯫ ꯕꯦꯝꯃ, ꯅꯪ ꯑꯗꯨꯒꯤ ꯅꯆꯤꯟ ꯈꯨꯀꯟꯗꯨꯅꯅꯤꯍꯦ ꯏꯆꯥ ꯅꯨꯄꯥꯁꯤꯅ ꯌꯨꯝꯁꯤꯒꯤ ꯃꯈꯥꯗ ꯉꯥꯏꯍꯥꯛꯇ ꯂꯩꯅꯤꯡꯗ꯭ꯔꯤꯕꯁꯦ, ꯅꯪꯒꯤꯗꯨꯒꯤ ꯅꯑꯣꯡꯗꯨꯅꯅꯦꯕ꯫ ꯍꯣ ꯐꯔꯦ, ꯂꯩꯇ꯭ꯔꯕꯁꯨ ꯆꯠꯄꯒꯤ ꯆꯠꯄ ꯀꯗꯥꯏꯗꯅꯣ ꯆꯠꯈ꯭ꯔꯒ ꯍꯟꯕꯨ ꯍꯜꯂꯛꯇ꯭ꯔꯕꯗꯤ ꯐꯗꯧꯅꯤ꯫ ꯃꯥ ꯑꯃ ꯂꯩ ꯍꯥꯏꯕꯒꯤ ꯏꯃꯨꯡꯁꯤꯗ ꯀꯔꯤꯕꯨ ꯀꯥꯟꯅꯗꯧꯔꯤꯒꯦ? ꯆꯦꯡ ꯇꯤꯡꯅꯕꯅꯤ꯫" ꯑꯁꯤ ꯍꯥꯏꯔꯝꯗꯨꯅ ꯐꯨꯛ ꯍꯧꯒꯠꯇꯨꯅ ꯆꯠꯈꯤ꯫ ꯂꯩꯍꯥꯎꯒꯤ ꯏꯃꯨꯡꯁꯤ ꯃꯑꯣꯡ ꯑꯃꯒꯤ ꯏꯃꯨꯡꯅꯤ꯫ ꯃꯄꯨꯔꯣꯏꯕ ꯁꯥꯃꯨꯁꯨ ꯌꯨꯝꯁꯤꯒꯤ ꯃꯈꯥꯗ ꯃꯤꯀꯨꯞ ꯑꯃꯠꯇ ꯂꯩꯅꯤ ꯈꯪꯕ ꯅꯠꯇꯦ꯫ ꯅꯨꯄꯤ ꯑꯉꯥꯡ ꯂꯩꯔꯦ ꯍꯥꯏꯕ ꯈꯪꯗꯕ ꯃꯈꯩ ꯅꯨꯄꯤ ꯀꯣꯏꯗꯅ ꯃꯥꯒꯤ ꯊꯣꯛꯄ ꯅꯣꯡꯉꯥꯟꯕꯗꯒꯤ ꯅꯨꯃꯤꯠ ꯇꯥꯕ ꯐꯥꯎ ꯀꯣꯏꯆꯠ ꯆꯠꯇꯨꯅꯅꯤ ꯂꯩꯔꯤꯕ꯫ ꯃꯅꯦꯝꯁꯨ ꯉꯥꯏꯔꯦ, ꯃꯃꯧꯒꯤ ꯃꯇꯦꯡ ꯈꯖꯤꯛ ꯄꯥꯡꯕꯤꯕꯒꯤ ꯃꯍꯨꯠ ꯃꯣꯏꯁꯨ ꯃꯣꯏꯒꯤ ꯊꯣꯛꯄ ꯑꯃꯗꯅꯤ ꯂꯩꯔꯤꯕ꯫ ꯄꯨꯝꯅꯃꯛ ꯑꯁꯤꯒꯤ ꯃꯔꯛꯇ ꯂꯩꯍꯥꯎ ꯃꯥ ꯈꯛꯅꯅꯤ ꯌꯨꯝ ꯑꯁꯤꯕꯨ ꯄꯨꯔꯤꯕ꯫ ꯃꯆꯥ ꯑꯄꯤꯛꯄ ꯆꯦꯜꯂꯕꯁꯨ ꯃꯥ ꯏꯃꯨꯡ ꯑꯁꯤꯕꯨ ꯄꯨꯕ ꯉꯝꯅꯕ ꯀꯟꯅ ꯍꯣꯠꯅꯔꯤ꯫ ꯏꯃꯨꯡꯒꯤ ꯑꯇꯣꯞꯄ ꯃꯤ ꯑꯃꯠꯇꯅ ꯃꯥꯒꯤ ꯃꯇꯦꯡ ꯄꯥꯡꯕꯤꯕ ꯅꯠꯇꯦ꯫ ꯇꯥꯕ꯭ꯔꯣ, ꯑꯩꯈꯣꯏ ꯃꯄꯥ? ꯍꯣ, ꯃꯈꯣꯏ ꯃꯄꯥꯎ, ꯍꯧꯖꯤꯛ ꯐꯥꯎꯕ ꯁꯨꯝ ꯇꯨꯝꯗꯨꯅ ꯂꯩ ꯋꯥꯅꯤ꯫ ꯑꯝꯇ ꯍꯧꯒꯠꯄꯤꯌꯨꯁꯦ꯫ ꯌꯦꯅꯈꯥꯗ ꯁꯤꯡ ꯂꯩꯔꯤꯁꯦ, ꯑꯁꯤ ꯈꯤꯇ ꯈꯥꯏꯕꯤꯔꯨ ꯂꯥꯎꯑꯣꯕ꯫ ꯑꯁ, ꯀꯔꯤꯒꯤ ꯁꯤꯡꯅꯣ? ꯉꯝꯃꯔꯣꯏ꯫ ꯑꯩ ꯁꯤꯡ ꯈꯥꯏꯕꯒ ꯇꯜꯂꯦ꯫ ꯅꯪ ꯑꯗꯨꯝ ꯈꯥꯏꯔꯨꯆꯣ꯫ ꯑꯩꯉꯣꯟꯗ ꯑꯃꯨꯛ ꯍꯥꯏꯔꯛꯇ꯭ꯔꯁꯨ꯫ ꯑꯩꯅ ꯈꯥꯏꯗꯧꯗꯣ ꯑꯉꯥꯡꯁꯦ ꯊꯝꯕ ꯌꯥꯗꯤꯌꯦ, ꯄꯪꯀꯞꯇ ꯀꯞꯄꯦ ꯇꯧꯕꯅꯤ꯫ ꯃꯣꯏ ꯃꯄꯥꯅ ꯈꯔ ꯑꯝꯇ ꯈꯥꯏꯕꯤꯌꯨ ꯀꯩꯗꯧꯒꯦ? ꯁꯤꯕꯨ ꯀꯨꯏꯗꯧꯁꯨ ꯅꯠꯇꯦ꯫ ꯑꯗꯨ ꯑꯣꯏꯔꯒꯅ ꯍꯣꯔꯦꯟ ꯑꯉꯥꯡ ꯇꯨꯝꯈ꯭ꯔꯒ ꯀꯣꯟꯅ ꯈꯥꯏꯌꯨ꯫ ꯑꯩ ꯉꯥꯏꯍꯥꯛꯇ ꯇꯨꯝꯒꯦ꯫ ꯁ꯭ꯋꯥꯏꯗ ꯆꯒꯠ ꯆꯒꯠ ꯉꯥꯡꯗꯅ ꯂꯩꯔꯅꯨ꯫ ꯊꯣꯛꯈ꯭ꯔꯣ ꯑꯝꯇ꯫ ꯂꯩꯍꯥꯎ ꯋꯥ ꯃꯥꯡꯂꯒ ꯇꯣꯛꯂꯅꯤ ꯈꯟꯗꯨꯅ ꯃꯃꯥꯏ ꯂꯩꯗꯨꯅ ꯀꯥ ꯑꯗꯨꯗꯒꯤ ꯊꯣꯛꯂꯛꯏ꯫ ꯑꯗꯨꯒ ꯃꯥꯅ ꯉꯝꯅꯕ ꯁꯤꯡꯗꯣ ꯑꯗꯨꯝ ꯈꯥꯏꯔꯝꯃꯤ꯫ ꯅꯨꯡꯊꯤꯜꯒꯤ ꯃꯇꯝꯅꯤ꯫ ꯁꯥꯃꯨꯗꯨ ꯃꯐꯤ ꯃꯔꯣꯜ ꯅꯥꯟꯅ ꯂꯣꯏꯁꯤꯟꯕ ꯂꯣꯏꯔꯗꯨꯅ ꯃꯄꯥꯜꯗ ꯊꯣꯛꯂꯛꯏ꯫ ꯊꯕꯛ ꯆꯠꯅꯕꯕꯨꯗꯤ ꯊꯣꯛꯂꯛꯑꯦꯕꯨ ꯐꯨꯔꯤꯠ ꯈꯧꯁꯤꯗꯗꯤ ꯁꯤꯜꯁꯦ ꯐꯥꯎ ꯅꯞꯇ꯭ꯔꯦ ꯇꯧꯔꯤꯁꯦ꯫ ꯃꯗꯨꯒꯤ ꯅꯨꯄꯤꯗꯨꯅ ꯑꯃꯨꯛ ꯀꯔꯥꯏ ꯇꯥꯅ ꯆꯠꯈ꯭ꯔꯕꯅꯣ? ꯁꯤ ꯈꯤꯇ ꯂꯧꯒꯦ ꯇꯧꯔꯒ꯫ ꯅꯨꯄꯤ! ꯅꯨꯄꯤ! ꯇꯥꯟꯖꯥꯗꯨꯗ ꯂꯩꯍꯥꯎꯗꯨ ꯊꯣꯡꯒꯥꯜꯂꯣꯝꯗꯒꯤ ꯏꯁꯤꯡ ꯁꯅꯥꯕꯨꯟ ꯑꯃ ꯃꯈ꯭ꯋꯥꯡꯗ ꯌꯦꯞꯇꯨꯅ ꯆꯪꯂꯛꯏ꯫ ꯃꯅꯝꯗꯁꯨ ꯑꯄꯤꯛꯄ ꯃꯆꯥꯗꯨ ꯄꯣꯔꯤ꯫ ꯅꯨꯄꯤ, ꯅꯪ ꯂꯥꯛꯄ ꯌꯥꯝ ꯐꯔꯦ꯫ ꯑꯩ ꯅꯪ ꯂꯥꯛꯄ ꯉꯥꯏꯔꯤꯕꯅꯤ꯫ ꯅꯪ ꯁꯦꯜꯒ ꯂꯩꯔꯕꯗꯤ ꯈꯤꯇ ꯄꯤꯔꯛꯑꯣ꯫ ꯑꯩ ꯊꯕꯛ ꯑꯝꯇ ꯆꯠꯀꯦ ꯇꯧꯅꯤ꯫ ꯑꯩꯈꯣꯏ ꯃꯄꯥ, ꯑꯩꯕꯨ ꯀꯗꯥꯏꯗꯒꯤ ꯁꯦꯜꯅꯣ? ꯁꯦꯜꯒ ꯂꯩꯇꯦꯗ꯫ ꯅꯆꯤꯟꯗꯨ ꯊꯤꯔꯅꯨ ꯅꯨꯄꯤ꯫ ꯈꯔ ꯀꯣꯛ ꯄꯤꯔꯛꯑꯣ ꯀꯩꯗꯧꯒꯦ? ꯑꯩ ꯊꯦꯡꯉꯕꯅꯤ꯫ ꯃꯄꯥ, ꯁꯦꯜꯗꯤ ꯂꯩꯇꯅ ꯑꯩꯕꯨ ꯀꯗꯥꯏꯗꯒꯤ ꯂꯧꯔꯒꯅꯣ ꯑꯩꯅ ꯄꯤꯗꯣꯏꯁꯤꯕꯣ? ꯅꯪ ꯁꯦꯜ ꯂꯩ ꯍꯥꯏꯕ ꯑꯩ ꯈꯪꯉꯤꯅꯦ꯫ ꯑꯩꯅ ꯅꯪꯉꯣꯟꯗ ꯁꯦꯜ ꯄꯤꯌꯨ ꯍꯥꯏꯔꯤꯕꯁꯦ ꯀꯗꯥꯏꯅꯣ? ꯈꯔ ꯀꯣꯛ ꯄꯤꯔꯛꯎꯁꯦ꯫ ꯃꯤ ꯏꯇꯥꯎꯅ ꯉꯥꯏꯗꯅ ꯂꯩꯔꯝꯃꯅꯤ꯫ ꯑꯩꯈꯣꯏ ꯃꯄꯥ, ꯑꯩ ꯁꯦꯜ ꯂꯩꯇꯦ ꯍꯥꯏꯔꯦꯗꯅ꯫ ꯁꯤꯗ ꯁꯦꯜ ꯄꯤꯌꯨ, ꯁꯦꯜ ꯄꯤꯌꯨ ꯍꯥꯏꯔꯤꯁꯤꯕꯨ ꯑꯩ ꯀꯗꯥꯏꯗꯒꯤ ꯀꯣꯠꯂꯒ ꯄꯤꯌꯨ ꯍꯥꯏꯔꯤꯕꯅꯣ ꯁꯦꯜꯗꯣ? ꯑꯩꯅ ꯐꯖꯅ ꯍꯥꯏꯔꯤꯉꯩꯁꯤꯗ ꯈꯔ ꯀꯣꯛ ꯄꯤꯔꯛꯎ, ꯅꯠꯇ꯭ꯔꯗꯤ ꯅꯪ ꯉꯁꯤꯅꯦ ꯑꯩ ꯈꯨꯠꯇ ꯁꯣꯏ ꯁꯤꯔꯅꯤ꯫ ꯇꯁꯦꯡꯅ ꯑꯩ ꯍꯥꯠꯀꯦꯒ ꯍꯥꯠꯇꯣꯛꯄꯤꯔꯣ, ꯑꯗꯨꯒ ꯐꯔꯅꯤ꯫ ꯀꯩꯗꯧꯔꯨꯗꯣꯏꯅꯣ? ꯑꯩꯅ ꯁꯤꯒꯤ ꯏꯃꯨꯡꯁꯤꯗ ꯂꯩꯗꯅ ꯑꯁꯨꯛ ꯌꯥꯝꯅ ꯐꯠꯇꯕ ꯏꯃꯨꯡꯁꯤꯕꯨ ꯀꯩꯅꯣ? ꯉꯝꯗ꯭ꯔꯦ ꯑꯩꯁꯨ꯫ ꯑꯩꯅ ꯂꯣꯏꯅ ꯑꯃꯁꯨ ꯑꯃꯁꯨ ꯍꯣꯠꯅꯕꯗꯨꯗꯤ ꯉꯝꯗ꯭ꯔꯦꯕ꯫ ꯃꯁꯤ ꯃꯆꯤꯟꯁꯤ ꯈꯨꯄꯥꯛꯁꯤ ꯄꯥꯛ ꯍꯦꯛ ꯊꯥꯖꯤꯟꯕꯨ꯫ ꯅꯪꯀꯣ, ꯅꯪ ꯅꯆꯤꯟꯗꯣ ꯌꯥꯝ ꯀꯟꯕ꯭ꯔꯥ ꯍꯥꯏꯕꯨꯅꯦ? ꯄꯤꯔꯣꯗꯤ ꯀꯣꯛ ꯄꯤꯔꯧꯗꯅ꯫ ꯅꯨꯄꯥ ꯅꯪꯅ ꯑꯁꯨꯛ ꯌꯥꯝ ꯐꯠꯇ꯭ꯔꯤꯁꯤ ꯀꯩꯒꯤꯅꯣ? ꯃꯤ ꯈ꯭ꯋꯥꯏꯗꯧꯅ ꯁꯦꯜ ꯊꯣꯛꯄ ꯌꯥꯕ ꯊꯕꯛ ꯏꯪꯈꯥꯡ ꯑꯃ ꯇꯧꯗꯅ ꯁꯦꯜ ꯇꯥꯟꯕꯒꯤ ꯃꯍꯨꯠ ꯑꯩꯉꯣꯟꯗ ꯁꯦꯜ, ꯁꯦꯜ ꯍꯥꯏꯗꯅ ꯅꯤꯔꯤꯁꯤꯕꯨ ꯅꯃꯥꯏꯗꯨꯕꯨ ꯏꯀꯥꯏꯗ꯭ꯔꯣ? ꯃꯣꯏ ꯃꯄꯥ ꯅꯪꯁꯦ꯫ ꯅꯨꯄꯤ, ꯅꯪ ꯑꯩ ꯁꯥꯎꯔꯛꯄ ꯁꯨꯝ ꯉꯥꯏꯌꯨꯀꯣ ꯅꯪ꯫ ꯑꯩꯅ ꯐꯖꯅ ꯍꯥꯏꯔꯤꯉꯩꯁꯤꯗ ꯌꯥꯝ ꯊꯨꯅ ꯄꯤꯔꯛꯑꯣ, ꯅꯠꯇ꯭ꯔꯕꯗꯤ ꯉꯁꯤꯀꯣ, ꯑꯩ ꯁꯦꯜ ꯂꯩꯇꯦ ꯍꯥꯏꯕꯁꯤꯕꯨ ꯅꯪꯉꯣꯟꯗ ꯀꯌꯥꯔꯛ ꯍꯟꯅ ꯍꯥꯏꯈꯣ ꯍꯥꯏꯕꯅꯣ? ꯑꯗꯨ ꯑꯣꯏꯔꯒꯅ ꯊꯪꯅꯕꯒꯤ ꯏꯇꯩꯃ ꯂꯇꯥ ꯍꯣꯏꯗꯩꯔ ꯀꯩꯅꯣ ꯅꯪ ꯑꯝꯇ ꯈꯔ ꯍꯪꯅꯔꯨꯔꯣ꯫ ꯑꯃꯨꯛ ꯊꯨꯅ ꯄꯤꯔꯛꯀꯦ ꯍꯥꯏꯔꯝꯃꯨ꯫ ꯁꯦꯜꯗꯣ ꯑꯩꯅ ꯁꯤꯖꯤꯟꯅꯗꯧ ꯅꯠꯇꯦ꯫ ꯃꯣꯏ ꯃꯄꯥꯅ ꯁꯤꯖꯤꯟꯅꯗꯣꯏꯅꯤꯅ ꯃꯣꯏ ꯃꯄꯥꯅ ꯈꯔ ꯀꯣꯛ ꯍꯪꯕꯤꯔꯨꯔꯣ꯫ ꯑꯩꯉꯣꯟꯗ ꯑꯃꯨꯛ ꯏꯟꯁꯤꯜꯂꯛꯇ꯭ꯔꯁꯨ꯫" ꯑꯁꯤ ꯍꯥꯏꯔꯝꯗꯨꯅ ꯂꯩꯍꯥꯎ ꯏꯃꯨꯡꯗ ꯐꯠ ꯆꯪꯈꯤ꯫ ꯇꯥꯟꯖꯥꯗꯨꯗ ꯃꯃꯥ ꯇꯝꯃꯨꯔꯩꯗꯨ ꯊꯪꯅꯕꯗꯒꯤ ꯂꯩꯀꯥꯏ ꯀꯣꯏꯔꯨꯕ ꯍꯜꯂꯛꯄꯅꯤ꯫ "ꯏꯕꯨꯡꯉꯣ, ꯅꯪꯅ ꯑꯃꯨꯛ ꯀꯔꯥꯏ ꯆꯠꯇꯧꯔꯤꯅꯣ? ꯅꯐꯤ ꯅꯔꯣꯜꯒ ꯅꯥꯟꯅ ꯂꯣꯏꯁꯤꯜꯂꯤꯕꯗꯨꯅ?" "ꯑꯁ꯭ꯋꯥꯏ ꯐꯥꯎꯗ ꯁꯨꯝ ꯀꯣꯏꯊꯣꯛꯎꯒꯦ ꯇꯧꯅꯤꯕ꯫ ꯑꯗꯣ ꯏꯃꯥꯕꯨ ꯁꯦꯜꯒ ꯂꯩ ꯂꯥꯛꯄ ꯂꯩꯔꯗꯤ ꯈꯤꯇ ꯄꯤꯔꯧꯗꯅ꯫ ꯁꯦꯜ ꯑꯝꯇ ꯌꯥꯎꯗꯗꯅ ꯊꯕꯛ ꯆꯠꯄꯁꯤ ꯅꯨꯡꯉꯥꯏꯇ꯭ꯔꯦ꯫" "ꯂꯩꯇꯦꯗ, ꯀꯔꯥꯏꯗꯒꯤ ꯁꯦꯜꯅꯣ ꯑꯩꯕꯣ? ꯅꯪꯅ ꯏꯃꯥꯗ ꯍꯪꯉꯤꯁꯤꯅ ꯍꯦꯟꯅ ꯏꯃꯥ ꯉꯛꯈ꯭ꯔꯦ꯫ ꯅꯪ ꯅꯨꯄꯤꯗ ꯍꯪꯉꯨ ꯌꯥꯗ꯭ꯔꯣ? ꯃꯉꯣꯟꯗꯗꯤ ꯁꯦꯜ ꯂꯩꯔꯝꯅꯤ꯫" "ꯍꯪꯉꯕꯅꯤ, ꯃꯥꯁꯨ ꯂꯩꯇꯦ꯫" "ꯂꯩꯇ꯭ꯔꯗꯤ ꯂꯩꯇ꯭ꯔꯦ, ꯀꯔꯤ ꯎꯄꯥꯏ ꯂꯩꯒꯦꯗꯣ?" "ꯂꯩꯇꯕ ꯌꯥꯔꯣꯏ ꯏꯃꯥ, ꯑꯩ ꯊꯕꯛ ꯑꯔꯨꯕꯅꯤ ꯆꯠꯇꯣꯏꯁꯦ꯫ ꯀꯩꯅꯣ, ꯀꯗꯥꯏꯗꯒꯤꯅꯣ ꯏꯃꯥꯅ ꯈꯔ ꯀꯣꯛ ꯑꯝꯇ ꯍꯪꯉꯨꯁꯦ꯫ ꯑꯩꯕꯨ ꯍꯧꯖꯤꯛꯄꯨ ꯀꯅꯥꯗꯒꯤꯅꯣ ꯁꯦꯜ ꯍꯪꯉꯨꯗꯣꯏꯁꯤꯕꯣ? ꯑꯩꯅ ꯍꯪꯉꯨꯔꯗꯤ ꯀꯅꯥꯅꯁꯨ ꯄꯤꯔꯛꯑꯣꯏꯅꯦ꯫ ꯑꯣ, ꯐꯔꯦꯁꯦ, ꯅꯪ ꯉꯥꯏꯍꯥꯛꯇꯪ ꯉꯥꯏꯔꯝꯃꯨ꯫ ꯏꯃꯥ ꯊꯪꯅꯕꯒꯤꯁꯤꯗ ꯑꯝꯇ ꯍꯪꯗꯅ ꯌꯦꯡꯉꯒꯦ꯫" ꯑꯁꯤ ꯍꯥꯏꯗꯨꯅ ꯊꯪꯅꯕꯒꯤꯗ ꯇꯝꯃꯨꯔꯩ ꯁꯦꯜ ꯍꯪꯕ ꯂꯥꯛꯏ꯫ ꯊꯪꯅꯕꯒꯤꯗꯨ ꯌꯧꯔꯕꯗ ꯃꯗꯣꯝ ꯇꯨꯃꯤꯟ ꯂꯦꯞꯇꯨꯅ ꯑꯁꯨꯝꯅ ꯋꯥꯈꯜ ꯈꯜꯂꯤ, "ꯑꯩꯅ ꯁꯦꯜ ꯍꯪꯅꯤꯅ ꯂꯥꯛꯏꯁꯤꯕꯨ ꯄꯤꯕꯨ ꯄꯤꯔꯛꯀꯗ꯭ꯔꯅꯦ? ꯍꯣꯏꯗ, ꯁꯤ ꯌꯧꯅ ꯂꯥꯛꯑꯁꯤꯕꯨ ꯂꯧꯗꯅ ꯂꯧꯔꯒꯦ꯫ ꯑꯩꯁꯨ ꯇꯥꯃꯨꯔꯩꯅꯤ ꯀꯩꯅꯣ, ꯉꯝꯅꯕ ꯍꯦꯛꯇ ꯂꯧꯔꯕ ꯍꯥꯏꯗꯨꯅꯤ꯫" ꯑꯁꯤ ꯍꯥꯏꯗꯨꯅ ꯄꯥꯈꯠꯄ ꯁꯥꯗꯨꯅ ꯀꯧꯏ, "ꯑꯣ ꯂꯇꯥ! ꯑꯣ ꯂꯇꯥ! ꯅꯪꯕꯨ ꯇꯥꯕ꯭ꯔꯣ? ꯂꯇꯥ! ꯅꯪ ꯇꯥꯔꯕꯗꯤ ꯑꯃꯨꯛꯇ ꯃꯄꯥꯟꯁꯤꯗ ꯊꯣꯛꯂꯛꯑꯣ!" "ꯀꯩ ꯍꯥꯏꯒꯦ ꯏꯟꯗꯣꯝꯆꯥ? ꯀꯩꯅꯣ ꯑꯗꯨꯛ ꯐꯤꯡꯅ ꯀꯧꯔꯤꯕꯗꯨꯕꯣ? ꯀꯩꯗꯧꯕ ꯌꯥꯎꯔꯒꯦ?" "ꯀꯩꯅꯣꯅꯦ, ꯑꯩꯈꯣꯏꯒꯤ ꯑꯉꯥꯡ ꯑꯇꯣꯝꯕꯗꯣ ꯃꯁꯥꯗꯣ ꯃꯩ ꯍꯧꯗꯅ ꯁꯥ ꯂꯩꯍꯧꯔꯦ꯫ ꯀꯩꯅꯣ ꯀꯞꯄꯗ ꯀꯞꯄꯗ ꯇꯥ ꯂꯥꯛꯄ ꯉꯝꯕ ꯅꯠꯇ꯭ꯔꯦ꯫ ꯑꯗꯨꯅ ꯑꯃꯥꯏꯕ ꯀꯧꯔꯨꯅꯕ ꯅꯉꯣꯟꯗꯒꯤ ꯁꯦꯜ ꯈꯤꯇ ꯂꯧꯒꯦ ꯍꯥꯏꯗꯅ ꯏꯟꯗꯣꯝꯆꯥ ꯂꯥꯛꯏꯕꯅꯤ꯫ ꯅꯪ ꯁꯦꯜꯒ ꯂꯩꯔꯕꯗꯤ ꯏꯟꯗꯣꯝꯆꯥꯗ ꯈꯤꯇ ꯄꯤꯌꯨ꯫ ꯏꯟꯗꯣꯝꯆꯥ ꯑꯃꯨꯛ ꯊꯨꯅ ꯁꯤꯡꯂꯛꯀꯦ꯫" "ꯏꯟꯗꯣꯝꯆꯥ, ꯑꯩ ꯁꯦꯜꯒ ꯂꯩꯇꯦꯗ꯫ ꯏꯟꯗꯣꯝꯆꯥꯅ ꯃꯃꯥꯡꯗ ꯂꯧꯈꯤꯕ ꯁꯦꯜ ꯃꯌꯥꯝꯗꯨꯁꯨ ꯐꯅꯗꯤ ꯌꯥꯝꯃꯝꯃꯅꯤ꯫ ꯅꯣꯡꯃꯇ ꯁꯤꯡꯉꯛꯄꯒꯤ ꯋꯥꯗꯤ ꯇꯧꯗꯦ꯫ ꯑꯗꯨꯒ ꯁꯦꯜ ꯄꯤꯌꯨ ꯄꯤꯌꯨꯗ ꯍꯥꯏ꯫ ꯂꯩꯇꯦꯕ ꯑꯩ ꯁꯦꯜꯒ꯫" "ꯍꯣ, ꯁꯦꯜꯗꯣ ꯁꯤꯡꯒꯦ ꯇꯧꯕꯅꯦ꯫ ꯑꯗ ꯑꯅꯥꯕ ꯌꯥꯎꯁꯤꯜꯂꯛꯄꯁꯤꯗ ꯎꯄꯥꯏ ꯂꯩꯇ ꯇꯧꯕꯅꯤ ꯂꯇꯥ ꯅꯪꯕꯣ꯫ ꯅꯪ ꯌꯥꯔꯕꯗꯤ ꯉꯁꯤꯗꯒ ꯁꯦꯜꯗꯣ ꯈꯤꯇ ꯄꯤꯔꯛꯑꯣ꯫ ꯏꯟꯗꯣꯝꯆꯥ ꯄꯨꯟꯅ ꯑꯊꯨꯕꯗ ꯁꯤꯡꯉꯛꯑꯒꯦꯕ꯫" "ꯏꯟꯗꯣꯝꯆꯥꯒꯤꯗꯤ ꯑꯗꯨ ꯉꯥꯛꯇꯅꯤ꯫ ꯁꯦꯜꯗꯣ ꯁꯤꯡꯉꯛꯄ꯭ꯔꯥ ꯍꯥꯏꯁꯨ ꯁꯨꯛꯁꯤꯡ ꯁꯤꯡꯉꯛꯑꯣꯏ꯫ ꯋꯥꯍꯩꯗꯤ ꯁꯤꯡꯅ ꯁꯤꯡꯉꯛꯇꯧ ꯃꯥꯜꯂꯒ꯫ ꯂꯇꯥ ꯅꯪꯕꯨ ꯑꯩ ꯁꯣꯏꯗꯅ ꯁꯤꯡꯉꯛꯀꯦ, ꯀꯩꯗꯧꯒꯦ? ꯍꯧꯖꯤꯛ ꯁꯦꯜ ꯈꯤꯇ ꯄꯤꯔꯛꯑꯣꯕ꯫ ꯑꯉꯥꯡꯗꯣ ꯃꯁꯥꯗꯣ ꯃꯩ ꯍꯧꯕ ꯃꯈꯩ ꯁꯥꯍꯧꯔꯦꯃꯤ꯫ ꯐꯠꯇ ꯅꯨꯡꯗꯒ ꯊꯣꯛꯂꯕꯗꯤ ꯑꯩꯕꯨ ꯑꯁ, ꯀꯔꯤꯅꯣ ꯑꯣꯏꯗꯣꯏꯁꯤꯕꯣ? ꯏꯟꯗꯣꯝꯆꯥ ꯎꯄꯥꯏ ꯂꯩꯃꯟꯗꯕꯗꯒꯤ ꯅꯪꯒꯤ ꯅꯥꯛꯇ ꯂꯥꯛꯂꯕꯅꯤꯀꯣ꯫" ꯑꯁꯨꯝꯅ ꯌꯥꯝ ꯃꯥꯟꯅ ꯍꯦꯛꯇ ꯍꯥꯏꯖꯤꯜꯂꯤ꯫ ꯂꯇꯥꯁꯨ ꯑꯉꯥꯡꯗꯨꯅ ꯑꯗꯨꯝꯅ ꯇꯧꯏ ꯀꯥꯏꯅ ꯍꯥꯏꯕꯗꯨꯗ ꯑꯃꯨꯛ ꯅꯨꯡꯉꯥꯏꯇ꯭ꯔꯗꯨꯅ, "ꯐꯔꯦ ꯏꯟꯗꯣꯝꯆꯥ, ꯑꯩ ꯑꯉꯥꯡꯗꯨꯒꯤ ꯈꯜꯂꯒ ꯉꯁꯤꯒꯤꯗꯤ ꯁꯦꯜꯗꯣ ꯄꯤꯔꯒꯦ, ꯑꯗꯨꯒ ꯑꯃꯨꯛ ꯊꯨꯅ ꯁꯤꯡꯉꯛꯅꯕꯗꯤ ꯇꯧꯕꯤꯌꯨꯀꯣ꯫" ꯑꯁꯤ ꯍꯥꯏꯗꯨꯅ ꯁꯦꯜꯗꯨ ꯄꯤꯔꯛꯏ꯫ ꯇꯥꯃꯨꯔꯩꯁꯨ ꯁꯦꯜꯗꯨ ꯂꯧꯗꯨꯅ ꯃꯌꯨꯝꯗ ꯄꯨꯔꯛꯇꯨꯅ ꯃꯆꯥꯅꯨꯄꯥꯒ ꯇꯪꯈꯥꯏ ꯌꯦꯟꯅꯔꯝꯃꯤ꯫ ꯑꯁꯨꯝꯅ ꯅꯣꯡ ꯅꯤꯅꯤ ꯑꯃꯁꯨ ꯍꯧꯈꯤ꯫ ꯂꯩꯍꯥꯎ ꯆꯥꯗꯕꯗꯤ ꯌꯥꯗ ꯃꯆꯥꯁꯤꯡꯒꯤ ꯈꯟꯗꯨꯅ ꯃꯤꯒꯤ ꯌꯨꯝꯗ ꯊꯕꯛ ꯏꯪꯈꯥꯡ ꯇꯧꯕ ꯆꯠꯂꯝꯃꯤ꯫ ꯁꯛꯍꯦꯟꯕꯤꯒꯤ ꯌꯨꯝꯗꯅꯤ ꯂꯩꯍꯥꯎꯗꯨ ꯆꯦꯡ ꯈꯩꯔꯤ꯫ ꯁꯛꯍꯦꯟꯕꯤꯅ, "ꯂꯩꯍꯥꯎ, ꯅꯪ ꯆꯦꯡ ꯈꯩꯕꯗꯨ ꯂꯣꯏꯔꯕꯗꯤ ꯐꯤ ꯑꯃꯣꯠꯄꯁꯤꯡꯁꯦ ꯈꯔ ꯑꯝꯇ ꯁꯨꯕꯤꯔꯝꯃꯨꯍꯦ꯫ ꯏꯆꯦꯁꯦ ꯈꯨꯠ ꯁꯣꯛꯄꯁꯤꯗ ꯏꯁꯤꯡ ꯄꯥꯏꯕꯗꯨ ꯌꯥꯔꯔꯣꯏ ꯇꯧꯅꯤ꯫" "ꯍꯣꯏ ꯌꯥꯅꯤ ꯏꯆꯦ, ꯑꯩ ꯁꯤ ꯂꯣꯏꯔꯒ ꯁꯨꯖꯔꯝꯒꯦ꯫" "ꯂꯩꯍꯥꯎ, ꯆꯦꯡꯗꯣ ꯅꯣꯏꯒꯤ ꯆꯥꯅꯕ ꯆꯔꯥ ꯑꯃꯅꯤ ꯍꯦꯛ ꯄꯨꯒꯦꯒ ꯄꯨꯈꯣ꯫" "ꯌꯥꯅꯤꯗ ꯏꯆꯦ, ꯑꯩ ꯄꯨꯔꯔꯣꯏꯒꯦ꯫" "ꯄꯨꯈꯣ, ꯄꯨꯈꯣ꯫ ꯑꯩꯈꯣꯏꯗꯤ ꯅꯪꯅ ꯈꯩꯔꯝꯂꯤꯕ ꯆꯦꯡꯗꯨꯅ ꯌꯥꯝ ꯀꯨꯏꯅ ꯆꯥꯅꯅꯤ꯫ ꯃꯤꯁꯨ ꯌꯥꯝꯗꯕꯅꯤꯅ ꯈꯥꯎꯗꯨꯗ ꯈꯔ ꯍꯦꯛ ꯍꯥꯞꯄꯒ ꯄꯨꯈꯣ꯫" "ꯏꯆꯦ, ꯆꯦꯡ ꯈꯩꯕꯕꯨꯗꯤ ꯂꯣꯏꯔꯦ, ꯐꯤꯁꯤꯡꯁꯦ ꯑꯃꯨꯛ ꯁꯨꯖꯔꯨꯔꯒꯦ꯫" "ꯍꯣꯏ, ꯍꯣꯏ꯫ ꯑꯗꯨꯒ ꯂꯣꯏꯔꯒꯅꯦ, ꯅꯪ ꯑꯩꯒꯤ ꯅꯥꯛꯇ ꯑꯝꯇ ꯆꯪꯉꯝꯈꯣꯀꯣ꯫" ꯑꯁꯨꯝꯅ ꯂꯩꯍꯥꯎ ꯃꯥꯅ ꯃꯤꯒꯤ ꯊꯕꯛ ꯏꯪꯈꯥꯡ ꯁꯨꯗꯨꯅ ꯏꯃꯨꯡ ꯑꯁꯤ ꯆꯥꯛꯈꯨꯝ ꯃꯩ ꯃꯨꯠꯇꯅꯕ ꯌꯥꯝ ꯋꯥꯅ ꯍꯣꯠꯅꯔꯝꯃꯤ꯫ ꯁꯣꯝꯗꯅ ꯁꯥꯃꯨ ꯅꯨꯄꯤ ꯑꯉꯥꯡ ꯂꯩ ꯍꯥꯏꯕꯒ ꯀꯥꯎꯕ ꯃꯈꯩ ꯊꯪꯅꯕ ꯈꯨꯜꯗꯒꯤ ꯂꯩꯁꯥꯕꯤ ꯑꯃ ꯄꯥꯈꯪ ꯁꯥꯗꯨꯅ ꯅꯨꯡꯁꯤ ꯋꯥꯔꯤ ꯀꯟꯅ ꯆꯤꯛꯊꯅꯔꯤ꯫ "ꯇꯥ ꯁꯥꯃꯨ, ꯀꯩꯅꯣ ꯏꯕꯥꯅꯤ ꯑꯁꯨꯝꯅ ꯁꯨꯝ ꯀꯌꯥꯝ ꯀꯨꯏꯅ ꯂꯩꯈꯤꯁꯦ ꯍꯥꯏꯕꯅꯣ? ꯀꯌꯥꯝ ꯀꯨꯏꯔꯒꯦ ꯏꯕꯥꯅꯤꯅ ꯑꯁꯨꯝꯅ ꯁꯨꯝ ꯂꯩꯔꯛꯏꯕꯁꯦ?" "ꯀꯩꯅꯣ, ꯁꯨꯃꯥꯏꯅ ꯁꯨꯝ ꯂꯩꯇ꯭ꯔꯗꯤ ꯏꯕꯥꯅꯤ ꯀꯃꯥꯏꯅ ꯂꯩꯁꯦ ꯍꯥꯏꯕꯅꯣ ꯀꯦꯕꯤ? ꯀꯩꯅꯣ ꯅꯪꯅ ꯍꯥꯏꯗꯨꯕꯣ?" "ꯍꯣ, ꯑꯩꯅ ꯍꯥꯏꯗꯤꯅꯦ, ꯏꯕꯥꯅꯤ ꯀꯔꯝ ꯀꯥꯟꯗ ꯂꯨꯍꯣꯡꯁꯦ ꯍꯥꯏꯅꯣꯕ? ꯂꯨꯍꯣꯡꯅꯕ ꯇꯧꯔꯁꯦꯕ꯫" "ꯍꯥ? ꯂꯨꯍꯣꯡꯕ? ꯂꯨꯍꯣꯡꯕꯕ?" "ꯍꯣꯏ, ꯀꯩꯅꯣ ꯇꯥ ꯁꯥꯃꯨ, ꯅꯪꯅ ꯑꯩꯅ ꯂꯨꯍꯣꯡꯕ ꯄꯜꯂꯒ ꯏꯄꯥ ꯄꯥꯈꯠꯂꯤꯗꯨꯅ ꯀꯩꯗꯧꯔꯒꯦ?" "ꯀꯩꯁꯨ ꯇꯧꯗꯦꯍꯦ꯫ ꯂꯨꯍꯣꯡꯕꯗꯨꯗꯤ ꯈꯔ ꯂꯩꯔꯒ ꯑꯗꯨꯝ ꯇꯞꯅ ꯍꯣꯡꯗꯧ ꯂꯩꯔꯤꯗꯨꯕꯨ ꯀꯦꯕꯤ ꯅꯪꯁꯤꯗꯤ ꯅꯪꯍꯧꯔꯣꯏꯗꯗꯧꯅ꯫" "ꯀꯩꯅꯣ? ꯈꯔ ꯇꯞꯅ ꯂꯨꯍꯣꯡꯕ ꯀꯥꯏꯗꯦ꯫ ꯆꯍꯤꯅ ꯑꯥ ꯅꯝꯕꯣꯞ ꯑꯣꯏꯔꯀꯥꯟꯁꯤꯗ ꯀꯌꯥꯝ ꯀꯨꯏꯅ ꯑꯃꯨꯛ ꯉꯥꯏꯈꯤꯗꯣꯔꯤꯒꯦ? ꯑꯩꯗꯤ ꯉꯝꯃꯔꯣꯏ, ꯑꯊꯨꯕꯗ ꯍꯣꯡꯅꯕ ꯇꯧꯁꯤ ꯍꯥꯏꯔꯤꯕꯁꯤꯗꯤꯀꯣ꯫" "ꯀꯦꯕꯤ, ꯍꯣꯡꯁꯤ ꯀꯩꯗꯧꯔꯒꯦ? ꯑꯩ ꯂꯨꯍꯣꯡꯉꯣꯏꯗꯤ ꯍꯥꯏꯕ ꯅꯠꯇꯦꯗꯅ꯫ ꯃꯇꯝ ꯈꯤꯇꯪꯗ ꯉꯥꯏꯌꯣ ꯍꯥꯏꯕꯅꯤ꯫ ꯁꯤꯗ ꯀꯌꯥꯝ ꯀꯥꯏꯔꯒꯦ?" "ꯀꯥꯏꯔꯦ, ꯌꯥꯝ ꯀꯥꯏꯔꯦ ꯑꯩꯗꯤ꯫ ꯏꯁꯨꯡ ꯏꯃꯥꯟꯅꯕꯤ ꯃꯌꯥꯝꯗꯤ ꯃꯌꯨꯝ ꯄꯥꯟꯅꯗꯅ ꯃꯆꯥ ꯐꯥꯎꯕ ꯂꯣꯏꯅ ꯌꯥꯎꯔꯦ꯫ ꯑꯗꯨꯒ ꯑꯩꯒꯤꯅ ꯈꯔ ꯂꯩꯔꯒ, ꯈꯔ ꯂꯩꯔꯒ ꯍꯥꯏꯗꯅ ꯁꯨꯝ ꯃꯇꯝ ꯃꯥꯡꯍꯜꯂꯒ ꯂꯩꯕ꯫ ꯇꯥ ꯁꯥꯃꯨ, ꯑꯩꯗꯤ ꯅꯪꯁꯦ ꯊꯥꯖꯔꯛꯇ꯭ꯔꯦꯕꯣ꯫ ꯁꯨꯝ ꯁꯨꯝ ꯆꯤꯡꯅꯔꯛꯑꯦꯕꯣ꯫" "ꯑꯁ ꯀꯦꯕꯤ, ꯁꯤꯗꯤ ꯌꯥꯏ ꯋꯥꯈꯜꯒꯗꯤ꯫ ꯑꯩꯈꯣꯏ ꯌꯨꯝꯗꯣ ꯁꯥꯕ ꯂꯣꯏꯗ꯭ꯔꯤ ꯇꯧꯕꯅꯦꯕ꯫ ꯌꯨꯝꯗꯣ ꯍꯦꯛ ꯁꯥꯕ ꯂꯣꯏꯔꯒ ꯏꯕꯥꯅꯤ ꯆꯦꯜꯂꯗꯧꯅꯦꯕ꯫" ꯑꯁꯦꯡꯕ ꯆꯦꯜꯂꯗ꯭ꯔꯅꯦ?" "ꯍꯣꯏꯅꯦ, ꯑꯁꯦꯡꯕꯅꯤ, ꯆꯦꯜꯂꯗꯣꯏꯅꯦ꯫" "ꯑꯗꯨꯗꯤ ꯇꯥ ꯁꯥꯃꯣ, ꯊꯥ 2-3ꯃꯨꯛꯁꯤꯒꯤ ꯃꯅꯨꯡꯗ ꯅꯣꯏ ꯌꯨꯝꯗꯣ ꯁꯥꯕ ꯂꯣꯏꯁꯤꯟꯅꯕ ꯇꯧꯔꯣꯀꯣ, ꯑꯗꯨꯒ ꯏꯕꯥꯅꯤ ꯆꯦꯟꯅꯕ꯫" ꯑꯁ, ꯃꯁꯤꯒꯤ ꯅꯨꯄꯤꯁꯤꯗꯤ ꯃꯇꯝꯒ ꯂꯦꯞꯄ ꯌꯥꯄꯣꯟꯇꯦ꯫ ꯅꯠꯇ꯭ꯔꯗꯤ ꯏꯇꯨꯡꯒ ꯑꯃꯨꯛ ꯏꯜꯂꯛꯇꯅ ꯁꯣꯏꯗꯅ ꯕꯦꯔꯥ ꯀꯥꯕ ꯇꯥꯔꯦ꯫ ꯈꯔ ꯊꯨꯅ ꯂꯥꯞꯅꯅꯕ ꯑꯝꯇ ꯁꯤꯟꯗ ꯌꯥꯔꯣꯏ꯫ ꯀꯩꯅꯣ ꯇꯥ ꯁꯥꯃꯣ, ꯅꯊꯟꯗ ꯃꯨꯔꯨꯝ ꯃꯨꯔꯨꯝ ꯁꯣꯜꯂꯤꯗꯨꯕꯣ? ꯅꯠꯇꯦ, ꯅꯪꯕꯨ ꯉꯥꯎꯔꯕ꯭ꯔꯣ? ꯑꯍ, ꯁꯣꯟꯗꯦꯗ꯫ ꯍꯣꯏꯁꯦ, ꯐꯔꯦ꯫ ꯑꯩ ꯑꯃꯨꯛ ꯆꯪꯈꯤꯅꯕ ꯇꯧꯔꯒꯦ꯫ ꯃꯇꯝꯁꯤꯁꯨ ꯊꯦꯡꯖꯤꯜꯂꯛꯑꯦ꯫ ꯍꯣꯏ, ꯍꯣꯏ꯫ ꯑꯁꯨꯝꯅ ꯀꯦꯕꯤ ꯃꯥꯁꯨ ꯃꯌꯨꯝꯗ ꯆꯪꯈ꯭ꯔꯦ꯫ ꯅꯨꯃꯤꯗꯥꯡꯒꯤ ꯃꯇꯝꯅꯤ꯫ ꯆꯥꯛꯁꯪ ꯃꯆꯥ ꯑꯗꯨꯗ ꯂꯩꯍꯥꯎ ꯆꯥꯛ ꯊꯣꯡꯂꯤ꯫ ꯅꯥꯀꯜꯗꯅ ꯃꯆꯥꯅꯨꯄꯤꯗꯨꯁꯨ ꯃꯃꯥꯅ ꯇꯧꯔꯤꯕꯗꯨ ꯇꯨꯃꯤꯟ ꯐꯝꯗꯨꯅ ꯌꯦꯡꯗꯨꯅ ꯂꯩ꯫ ꯁꯤꯡꯁꯤꯁꯨ ꯆꯥꯛꯑꯣ ꯌꯥꯗꯦꯅꯦ ꯇꯧꯔꯤꯁꯦ ꯑꯃꯨꯛ꯫ ꯃꯩꯈꯨ ꯉꯥꯛꯇ ꯉꯥꯏꯔꯦ ꯇꯧꯔꯤꯁꯦ꯫ ꯑꯁ, ꯃꯤꯠꯀ ꯂꯣꯏ ꯊꯨꯞꯄꯦ ꯇꯧꯔꯤꯁꯦ, ꯊꯨꯞꯄꯅꯤꯗ꯫ ꯏꯃꯥꯒꯤ ꯊꯥꯗꯣꯏ, ꯅꯪꯕꯨ ꯅꯅꯥꯎꯗꯨꯒꯅꯦ ꯑꯩꯈꯣꯏ ꯀꯥꯗ ꯉꯥꯛꯇ ꯂꯩꯔꯨꯆꯣꯃꯤ꯫ ꯅꯃꯤꯠꯀ ꯂꯣꯏ ꯊꯨꯞꯄꯅꯤ꯫ ꯃꯩꯈꯨ ꯌꯥꯝ ꯈꯨꯏꯌꯦꯕ꯫ ꯏꯃꯥ ꯆꯥꯛ ꯂꯣꯏꯔꯒ ꯀꯧꯔꯛꯀꯦꯕ꯫ ꯏꯃꯥ, ꯑꯩꯈꯣꯏ ꯀꯥꯗ ꯂꯩꯕꯗꯣ ꯌꯥꯝ ꯃꯝꯃꯤ, ꯀꯤꯖꯩꯌꯦ꯫ ꯄꯨꯗꯣꯟꯁꯨ ꯊꯥꯎ ꯌꯥꯎꯗꯦ꯫ ꯑꯗꯨꯅ ꯃꯩ ꯊꯥꯜꯂꯒꯁꯨ ꯉꯥꯟꯗꯤꯌꯦ꯫ ꯍꯣꯏꯅꯦ, ꯄꯨꯗꯣꯟ ꯊꯥꯎ ꯌꯥꯎꯔꯝꯃꯔꯣꯏꯅꯦ꯫ ꯏꯃꯥꯗꯤ ꯏꯀꯥꯎ ꯀꯥꯎꯊꯣꯛꯂꯨꯔꯦꯗꯅ꯫ ꯃꯇꯥꯡ ꯑꯗꯨꯗ ꯃꯆꯥ ꯄꯤꯛꯄꯗꯨꯁꯨ ꯋꯥ ꯋꯥ ꯍꯦꯛꯇ ꯀꯞꯄꯛꯏ꯫ ꯇꯣ, ꯏꯃꯥꯅ ꯍꯥꯏꯗ꯭ꯔꯥ ꯅꯅꯥꯎꯁꯦ ꯃꯃꯤꯠ ꯑꯁꯤ ꯊꯨꯞꯇꯅꯕꯨ ꯀꯞꯄꯛꯑꯦ ꯇꯧꯔꯤꯁꯦ꯫ ꯇꯣ, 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 ꯇꯣꯁꯦ꯫ ꯅꯨꯃꯤꯗꯥꯡꯗꯅꯦ ꯀꯞꯄ ꯇꯧꯍꯩꯗꯦ꯫ ꯏꯆꯥꯗꯤ ꯃꯔꯝ ꯃꯣꯛꯄꯅꯤ꯫ ꯁꯣꯝꯗꯅ ꯇꯥꯃꯨꯔꯩ ꯃꯥꯒꯤ ꯀꯥꯗꯨꯗ ꯅꯨꯡꯉꯥꯏꯅ ꯍꯤꯞꯇꯨꯅ ꯂꯩꯊꯣꯛꯏ꯫ ꯃꯃꯧ ꯑꯗꯨꯅ ꯆꯥꯛ ꯊꯣꯡꯈꯤꯕ ꯑꯗꯨꯒꯤ ꯃꯇꯦꯡꯒ ꯄꯥꯡꯕꯤꯕꯒꯤ ꯋꯥ ꯂꯩꯇꯦ꯫ ꯃꯁꯨ ꯅꯨꯄꯥ ꯑꯗꯨꯗꯁꯨ ꯂꯧꯊꯣꯛꯄꯒꯤ ꯋꯥꯁꯨ ꯂꯩꯇꯦ꯫ ꯃꯁꯥꯗ ꯀꯣꯝꯃꯒ ꯂꯣꯏꯔꯦ ꯈꯜꯂꯤ꯫ ꯆꯥꯛꯁꯪꯗ ꯃꯁꯨ ꯅꯨꯄꯥ ꯀꯞꯄꯒꯤ ꯃꯈꯣꯜ ꯇꯥꯕꯗꯨꯗ ꯑꯁꯨꯝꯅ ꯍꯦꯛꯇ ꯂꯥꯎꯔꯛꯏ꯫ "ꯍꯩ, ꯀꯔꯤꯅꯣ ꯃꯧ, ꯅꯨꯃꯤꯗꯥꯡꯁꯤꯗ ꯑꯉꯥꯡ ꯑꯗꯨꯅ ꯑꯗꯨꯛ ꯀꯟꯅ ꯀꯞꯍꯜꯂꯤꯕꯗꯨꯕꯣ? ꯇꯥꯅꯤꯡꯗꯦꯅꯦꯍꯦ꯫ ꯊꯦꯝꯃꯨꯅꯦ ꯑꯉꯥꯡ ꯀꯞꯄꯤꯗꯣ꯫ ꯑꯉꯥꯡ ꯀꯞꯄ ꯃꯈꯣꯜꯒꯗꯣ ꯇꯥꯍꯜꯂꯛꯀꯅꯨꯀꯣ꯫ ꯑꯩ ꯇꯨꯝꯕ ꯌꯥꯗꯦ꯫ ꯀꯔꯤꯅꯣ ꯅꯨꯃꯤꯗꯥꯡꯅꯤ ꯀꯥꯏꯅ ꯏꯪꯅ ꯂꯩꯐꯝꯒ ꯈꯪꯕ ꯅꯠꯇꯦ꯫ ꯌꯧ ꯌꯥ, ꯌꯧ ꯌꯥ ꯎꯠꯇꯣꯏꯕ꯫ ꯇꯥꯅꯤꯡꯗꯕꯅ ꯑꯩꯗꯤ꯫" ꯉꯥꯏꯍꯥꯛꯀꯤ ꯃꯇꯨꯡ ꯆꯥꯛ ꯑꯗꯨ ꯂꯣꯏꯔꯗꯨꯅ ꯆꯥꯅꯕ ꯍꯥꯏꯗꯨꯅ ꯇꯧꯔꯤ꯫ ꯇꯥꯃꯨꯔꯩꯁꯨ ꯇꯨꯝꯕ ꯌꯥꯕ ꯇꯨꯝꯂꯨꯔꯒ ꯆꯥꯛ ꯆꯥꯕ ꯆꯪꯂꯛꯏ꯫ "ꯀꯔꯤ ꯌꯦꯟꯁꯥꯡꯅꯣ ꯇꯧꯔꯤꯁꯤꯕꯣ? ꯍꯪꯒꯥꯝ ꯑꯣꯏꯔ ꯃꯥꯜꯂꯦ ꯇꯧꯔꯤꯁꯦ꯫ ꯑꯣꯟꯊꯣꯛꯅ ꯆꯥꯅꯤꯡꯈꯤꯗ꯭ꯔꯦꯗ ꯑꯩꯗꯤ꯫ ꯍꯩ ꯃꯧ, ꯅꯪꯕꯨ ꯁꯤꯒꯤ ꯌꯦꯟꯁꯥꯡꯁꯤ ꯅꯠꯇ꯭ꯔꯕꯗꯤ ꯅꯪ ꯊꯣꯡꯅꯤꯡꯉꯥꯏ ꯏꯟꯁꯥꯡ ꯑꯝꯇ ꯂꯩꯇ꯭ꯔꯕ꯭ꯔꯣ? ꯍꯥ? ꯑꯝꯇ ꯍꯦꯛ ꯂꯩꯇ꯭ꯔꯕ꯭ꯔꯥ ꯏꯕ?" "ꯏꯃꯥ, ꯁꯤꯐꯥꯎ ꯆꯔꯥ ꯍꯦꯟꯗꯅꯕ ꯍꯥꯏꯗꯅ ꯑꯁꯨꯛ ꯋꯥꯅ ꯍꯣꯠꯅꯔꯤꯉꯩꯁꯤꯗ ꯁ꯭ꯋꯥꯏꯗ ꯂꯥꯛꯂꯒ ꯑꯃꯨꯛ ꯆꯥꯅꯤꯡꯉꯤ ꯆꯥꯅꯤꯡꯗꯦꯒ ꯇꯧꯕꯤꯔꯅꯨ꯫ ꯆꯥꯗꯧꯕ ꯈꯔ ꯀꯣꯛ ꯆꯥꯔꯒ ꯍꯧꯒꯠꯄꯤꯈ꯭ꯔꯣ꯫ ꯑꯩ ꯑꯉꯥꯡ ꯇꯨꯝꯂꯤꯉꯩꯁꯤꯗ ꯊꯕꯛꯁꯦ ꯑꯝꯇ ꯂꯣꯏꯁꯤꯜꯍꯧꯒꯦ꯫" ꯁꯥꯃꯨꯁꯨ ꯆꯪꯂꯛꯇꯨꯅ ꯆꯥꯛ ꯑꯗꯨ ꯆꯥꯕ ꯍꯧꯏ꯫ "ꯏꯟꯖꯥꯡꯅꯦꯅ ꯇꯧꯔꯤꯁꯤꯅ ꯑꯣꯟꯊꯣꯛꯅ ꯍꯥꯎꯈꯤꯗ꯭ꯔꯦꯗ ꯁꯩꯇ꯫ ꯀꯔꯤ ꯏꯟꯖꯥꯡ ꯈꯨꯊꯣꯡ ꯂꯥꯎꯊꯣꯡꯅꯣ ꯁꯤꯕꯣ? ꯆꯥꯕꯒ ꯑꯝꯇ ꯌꯥꯗ꯭ꯔꯤꯕ ꯁꯤꯕꯨ ꯀꯔꯝꯍꯥꯏꯅ ꯆꯥꯎ ꯍꯥꯏꯕꯅꯣ ꯑꯩꯕꯣ? ꯁꯤꯐꯥꯎ ꯂꯩꯇꯗꯅ ꯑꯔꯩꯕ ꯈꯔꯁꯤꯅ ꯆꯥꯕ ꯌꯥꯅꯕ ꯍꯥꯏꯗꯅ ꯌꯥꯝ ꯋꯥꯅꯅꯤ ꯊꯣꯡꯂꯤꯕꯁꯦ꯫ ꯑꯗꯨꯝ ꯆꯥꯕꯤꯔꯣ ꯉꯁꯤꯒꯤꯗꯤ꯫" "ꯑꯁꯨꯛ ꯍꯥꯎꯇꯕ ꯏꯟꯁꯥꯡꯁꯦ ꯑꯩꯈꯣꯏ ꯀꯔꯝꯅ ꯆꯥꯎ ꯍꯥꯏꯕꯅꯣꯅꯦ ꯏꯕꯦꯝꯃ? ꯑꯩꯈꯣꯏꯗꯤ ꯍꯨꯛꯄ ꯐꯥꯎꯕ ꯉꯝꯗ꯭ꯔꯦꯅꯦ꯫" "ꯍꯣ, ꯑꯗꯨ ꯑꯣꯏꯔꯒꯅ ꯆꯥꯅꯤꯡꯉꯤꯕ ꯏꯟꯁꯥꯡ ꯑꯍꯥꯎꯕꯁꯤꯡꯗꯣ ꯄꯨꯁꯤꯜꯂꯛꯑꯣꯗꯅ, ꯑꯩ ꯍꯥꯎꯅ ꯊꯣꯡꯒꯦ꯫" "ꯅꯪꯅꯕꯨ ꯍꯥꯎꯅ ꯊꯣꯡꯒꯦꯕꯨ ꯍꯥꯏꯔꯕꯗꯤ ꯂꯩꯔꯤꯕ ꯈꯔ ꯑꯗꯨꯅ ꯑꯗꯨꯝ ꯍꯥꯎꯅ ꯆꯥꯕ ꯌꯥꯅꯕ ꯊꯣꯡꯕ ꯑꯃ ꯌꯥꯏ꯫ ꯅꯪꯒꯤꯁꯤꯗꯤ ꯑꯩꯈꯣꯏ ꯆꯥꯕ ꯌꯥꯗꯅꯕ ꯇꯧꯒꯦ ꯑꯃ ꯌꯥꯎꯅ ꯇꯧꯕ ꯑꯃ ꯌꯥꯎꯔꯤ꯫" "ꯏꯃꯥ, ꯇꯥꯅꯤꯡꯗꯦꯗ꯫ ꯉꯁꯥꯏꯗꯒꯤ ꯐꯃꯨꯡꯗ ꯅꯨꯡꯉꯥꯏꯅ ꯇꯨꯝꯂꯨꯔꯒ ꯍꯧꯖꯤꯛꯇ ꯊꯣꯛꯂꯛꯑꯒ ꯑꯗꯨ ꯑꯗꯥ ꯌꯥꯝ ꯍꯥꯏꯔꯛꯀꯅꯨꯗ, ꯇꯥꯅꯤꯡꯗꯦ꯫ ꯃꯩꯈꯨ ꯃꯔꯛꯁꯤꯗꯅꯦ, ꯆꯥꯛꯁꯤꯃ ꯆꯥꯕ ꯌꯥꯅꯕ ꯍꯥꯏꯗꯅ ꯊꯣꯡꯕꯗ ꯌꯥꯝ ꯋꯥꯅꯅꯤ ꯊꯣꯡꯉꯤꯕꯁꯦ꯫ ꯑꯉꯥꯡ ꯀꯞꯄꯤꯗꯣ ꯑꯗꯨꯁꯨ ꯉꯥꯏꯍꯥꯛꯇ ꯑꯣꯏꯔꯕꯁꯨ ꯂꯧꯊꯣꯛꯄꯤꯕ ꯑꯃ ꯌꯥꯏ꯫ ꯑꯩꯒꯤ ꯏꯇꯦꯡ ꯁꯤꯀꯤꯗꯤ ꯄꯥꯡꯅꯤꯡꯗꯦ꯫ ꯂꯣꯏꯅ ꯃꯥꯒꯤ ꯃꯥꯒꯤ ꯊꯣꯛꯄ ꯂꯩꯅꯔꯒ ꯍꯧꯖꯤꯛꯇ ꯁ꯭ꯋꯥꯏꯗ ꯋꯥ ꯄꯦ ꯄꯦ ꯉꯥꯡꯅꯀꯅꯨ꯫ ꯇꯥꯖꯅꯤꯡꯗ꯭ꯔꯦ ꯈꯤꯠ꯫" "ꯏꯃꯥ ꯏꯄꯦꯝꯃ, ꯏꯃꯥ ꯏꯄꯦꯝꯃ, ꯃꯆꯤꯜ ꯑꯁꯤ ꯀꯌꯥꯗ ꯀꯜꯂꯤꯕꯅꯣ ꯌꯦꯡꯉꯨꯅꯦ꯫ ꯍꯦꯛꯇ ꯀꯕꯣꯛ ꯄꯣꯛꯑꯦ ꯋꯥꯅꯤ꯫ ꯏꯕꯨꯡꯉꯣ, ꯑꯩ ꯁꯥꯃꯨ, ꯅꯪ ꯅꯨꯄꯤꯁꯦ ꯈꯔ ꯋꯥꯔꯛꯑꯣ ꯏꯕꯨꯡꯉꯣ꯫ ꯑꯩꯅ ꯋꯥ ꯈꯖꯤꯛ ꯍꯥꯏꯕꯒꯤꯕꯨ ꯃꯥꯅ ꯀꯜꯂꯤꯕ ꯃꯆꯤꯜ ꯑꯁꯦ ꯌꯦꯡꯉꯣ, ꯅꯅꯥꯗꯣ ꯇꯥꯔꯦꯗꯅ ꯅꯪ꯫" ꯁꯥꯃꯨꯁꯨ ꯃꯃꯥꯅ ꯍꯥꯏꯔꯕꯅꯦ ꯁꯥꯗꯅ ꯃꯥꯒꯤ ꯅꯨꯄꯤꯗ ꯆꯩꯔꯛꯏ꯫ "ꯅꯨꯄꯤ, ꯅꯪ ꯅꯆꯤꯟꯗꯨ ꯌꯥꯝ ꯀꯟꯕ꯭ꯔꯥ ꯍꯥꯏꯕꯕꯨꯅꯦ? ꯅꯆꯤꯟꯗꯨ ꯈꯨꯄꯥꯛꯁꯤꯅ ꯊꯥꯖꯤꯜꯂꯛꯀꯅꯤꯀꯣ꯫" ꯃꯇꯥꯡ ꯑꯗꯨꯗ ꯃꯆꯥꯅꯨꯄꯥ ꯑꯄꯤꯛꯄꯗꯨ ꯑꯃꯨꯛ ꯋꯥ ꯋꯥ ꯀꯞꯂꯛꯏ꯫ ꯂꯩꯍꯥꯎ ꯃꯈꯣꯏꯗꯧ ꯑꯗꯨ ꯈꯪꯁꯥꯎ ꯁꯥꯎꯔꯛꯇꯨꯅ ꯆꯥꯔꯝꯕ ꯆꯥꯛ ꯑꯗꯨ ꯃꯈꯨꯠ ꯆꯨꯞ ꯍꯥꯝꯗꯨꯅ ꯐꯨꯛ ꯍꯧꯒꯠꯈꯤ꯫ ꯍꯧꯒꯠꯈꯤꯕ ꯃꯃꯧꯕꯨ ꯌꯦꯡꯗꯨꯅ ꯇꯥꯃꯨꯔꯩꯅ, "ꯏꯕꯨꯡꯉꯣ, ꯅꯪꯒꯤ ꯅꯨꯄꯤꯒꯤ ꯏꯁꯧ ꯑꯁꯤ ꯎꯔꯦꯗꯅ꯫ ꯑꯁꯤꯅꯅꯤꯀꯣ ꯏꯃꯨꯡꯁꯤ ꯅꯨꯡꯉꯥꯏꯕ ꯉꯝꯗ꯭ꯔꯤꯁꯦ꯫ ꯅꯨꯄꯤꯁꯦ ꯁꯥꯎ ꯌꯥꯝ ꯀꯜꯂꯤ꯫ ꯅꯪꯅ ꯈꯔ ꯋꯥꯔꯛꯑꯣ ꯍꯥꯏꯔꯤꯕꯁꯤꯅꯤꯀꯣ꯫" ꯑꯁꯨꯝꯅ ꯃꯇꯝꯁꯨ ꯅꯣꯡ ꯅꯤꯅꯤ ꯑꯃꯁꯨ ꯍꯧꯈꯤ꯫ ꯂꯩꯍꯥꯎ ꯌꯦꯅꯈꯥ ꯑꯗꯨꯗ ꯁꯤꯡ ꯑꯗꯨ ꯀꯟꯅ ꯈꯥꯏ꯫ ꯃꯇꯥꯡ ꯑꯗꯨꯗ ꯊꯪꯅꯕꯒꯤ ꯂꯇꯥꯗꯨ ꯂꯥꯛꯇꯨꯅ, "ꯂꯩꯍꯥꯎ, ꯅꯪꯕꯨ ꯁꯤꯡ ꯈꯥꯏꯔꯤꯔꯣ?" "ꯍꯣꯏ ꯏꯆꯦ, ꯍꯣꯔꯦꯟ ꯅꯨꯃꯤꯗꯥꯡꯒꯤ ꯏꯁꯤꯡ ꯂꯩꯇꯦ ꯍꯥꯏꯗꯅ ꯈꯥꯏꯔꯤꯕꯅꯤ꯫" "ꯅꯪꯕꯨ ꯅꯣꯏ ꯁꯥꯃꯨꯗ ꯈꯥꯏꯍꯜꯂꯨ ꯌꯥꯗ꯭ꯔꯣ? ꯑꯁꯨꯛ ꯆꯥꯎꯈ꯭ꯔꯕ ꯁꯤꯡꯁꯤꯕꯨ ꯈꯥꯏꯔꯗꯤ ꯅꯪꯕꯨ ꯋꯥꯕꯅ ꯌꯥꯔꯔꯣꯏꯅꯦ꯫ ꯆꯥꯎꯃꯟꯈ꯭ꯔꯦꯅꯦ ꯁꯤꯡꯗꯨꯁꯨ꯫" "ꯀꯔꯥꯏꯗꯩꯅꯣ ꯏꯆꯦ? ꯃꯥꯅ ꯁꯤꯡ ꯈꯥꯏꯕ ꯀꯥꯏꯅ ꯅꯣꯡꯉꯥꯟꯕꯗꯒꯤ ꯊꯣꯛꯈꯤꯕꯗꯨꯅ ꯍꯧꯖꯤꯛ ꯐꯥꯎꯕ ꯌꯨꯝꯁꯤꯗꯒ ꯍꯟꯖꯤꯜꯂꯛꯇ꯭ꯔꯤ꯫ ꯀꯔꯥꯏ ꯇꯥꯟꯅ ꯊꯣꯛꯈ꯭ꯔꯕꯅꯣ ꯈꯪꯗꯦ꯫ ꯅꯣꯡꯃꯇ ꯑꯩꯒꯤ ꯏꯇꯦꯡ ꯁꯤꯀꯤꯐꯥꯎ ꯄꯥꯡꯕꯤꯕꯗꯤ ꯂꯥꯏꯔꯗꯅ ꯌꯨꯝꯒꯤ ꯃꯈꯥꯗ ꯃꯤꯀꯨꯞ ꯑꯃꯐꯥꯎ ꯂꯩꯇꯦ ꯇꯧꯔꯤꯕ꯫ ꯂꯩꯍꯥꯎ, ꯅꯪꯁꯦ ꯅꯔꯥꯏꯕꯛꯇꯤ ꯑꯣꯟꯊꯣꯛꯅ ꯊꯤꯕ ꯖꯥꯠꯅꯤꯍꯦ꯫ ꯅꯪꯒꯤ ꯅꯨꯄꯥꯅꯤꯅ ꯂꯩꯔꯤꯁꯤꯅ ꯅꯨꯄꯤ ꯑꯉꯥꯡꯒ ꯍꯟꯅ ꯌꯦꯡꯕ ꯅꯠꯇꯦ, ꯄꯨꯔꯥ ꯃꯑꯣꯡ ꯑꯃꯒꯤ ꯅꯄꯨꯔꯣꯏꯕꯅꯤꯍꯦ꯫ ꯑꯗꯣ ꯅꯆꯥꯅꯨꯄꯥ ꯑꯇꯣꯝꯕ ꯅꯥꯏ ꯍꯥꯏꯗꯅ ꯍꯥꯏꯕꯗꯨꯕꯨ ꯈꯔ ꯐꯔꯕ꯭ꯔꯣ? ꯀꯃꯥꯏꯅ ꯇꯧꯔꯒꯦ? ꯏꯆꯦꯁꯤ ꯅꯣꯏꯗ ꯉꯥꯏꯍꯥꯛꯇ ꯆꯠꯊꯣꯔꯛꯀꯦ ꯇꯧꯕꯁꯦ ꯊꯕꯛ ꯃꯌꯥꯝꯁꯤꯅ ꯍꯦꯛꯇ ꯉꯝꯗꯕ ꯇꯧꯔꯤꯁꯦ꯫ ꯏꯆꯥ ꯇꯣꯝꯕꯕꯨꯔꯣ? ꯏꯆꯥ ꯇꯣꯝꯕꯗꯤ ꯀꯩꯁꯨ ꯇꯧꯗꯦꯅꯦ ꯏꯆꯦ꯫ ꯀꯩꯅꯣ, ꯅꯍꯥꯟꯗ ꯅꯠꯇ꯭ꯔꯣ ꯅꯣꯏ ꯏꯟꯗꯣꯝꯆꯥ ꯇꯥꯃꯨꯔꯩꯅ ꯃꯁꯨ ꯅꯨꯄꯥꯗꯣ ꯃꯁꯥ ꯌꯥꯝ ꯀꯟꯅ ꯁꯥꯒꯠꯂꯦ ꯍꯥꯏꯗꯅ ꯑꯃꯥꯏꯕꯤ ꯀꯧꯔꯨꯅꯤ ꯍꯥꯏꯗꯅ ꯑꯩꯉꯣꯟꯗꯒꯤ ꯁꯦꯜ ꯂꯧꯈꯤꯕꯅꯤꯅꯦ꯫ ꯏꯆꯦ, ꯏꯆꯥ ꯇꯣꯝꯕꯗꯤ ꯃꯁꯥꯁꯨ ꯀꯩꯁꯨ ꯇꯧꯗꯦ, ꯑꯗꯒꯤ ꯑꯃꯥꯏꯕꯁꯨ ꯌꯦꯡꯈꯤꯕ ꯂꯩꯇꯦ꯫ ꯀꯗꯥꯏꯗꯒꯤ ꯋꯥꯅꯣꯗ ꯏꯆꯦꯒꯤꯗꯨꯕꯨ? ꯀꯩꯅꯣ ꯍꯥꯏꯁꯤꯕꯣ? ꯏꯟꯗꯣꯝꯆꯥ ꯇꯥꯃꯨꯔꯩꯗꯤ ꯅꯍꯥꯟ ꯌꯥꯝ ꯄꯥꯈꯠꯅ ꯑꯩꯈꯣꯏꯗ ꯂꯥꯛꯑꯒ ꯃꯁꯨ ꯅꯨꯄꯥ ꯂꯥꯌꯦꯡꯗꯣꯏꯅꯤ ꯍꯥꯏꯗꯅ ꯁꯦꯜꯒ ꯂꯧꯈ꯭ꯔꯒ ꯀꯔꯤꯝꯇ ꯇꯧꯔꯝꯗ꯭ꯔꯕ? ꯏꯆꯦ, ꯑꯩꯈꯣꯏ ꯏꯃꯥꯅꯕꯨ ꯀꯩꯅꯣ ꯃꯥꯒꯤ ꯃꯈꯨꯠꯇ ꯁꯦꯜ ꯂꯩꯇꯕꯒꯤ ꯑꯗꯨꯃꯥꯏꯅ ꯏꯆꯦꯗ ꯍꯥꯏꯖꯤꯜꯂꯒ ꯁꯦꯜ ꯂꯧꯔꯤꯕ ꯑꯃ ꯑꯣꯏꯔꯝꯅꯤ꯫ ꯃꯇꯨꯡ ꯃꯅꯥꯎꯗꯤ ꯁꯦꯜꯒ ꯄꯤꯔꯨꯅꯨꯀꯣ ꯏꯆꯦ꯫ ꯍꯣꯏꯅꯦ, ꯑꯁ, ꯑꯩꯁꯦ ꯀꯌꯥꯗ ꯄꯪꯈ꯭ꯔꯕꯅꯣ꯫ ꯂꯇꯥ ꯑꯩꯁꯦ ꯃꯥꯅ ꯀꯌꯥꯗ ꯂꯥꯏꯅ ꯁꯥꯟꯅꯔꯤꯕꯅꯣꯕ꯫ ꯑꯗꯨꯕꯨꯗꯤ ꯃꯥ ꯅꯨꯡꯉꯥꯏꯅꯤꯕ꯫ ꯑꯩꯅ ꯑꯍꯜꯒ ꯃꯥꯟꯅꯕ ꯇꯜꯂꯦꯅ ꯁꯨꯝ ꯃꯥꯟꯅꯕꯤꯗꯕꯁꯤꯗ ꯃꯥ ꯍꯧꯔꯤꯌꯦ꯫ ꯂꯩꯍꯥꯎ, ꯅꯣꯏ ꯅꯅꯦꯝꯗꯣ ꯂꯩꯈ꯭ꯔꯤꯕ꯭ꯔꯥ ꯍꯧꯖꯤꯛ? ꯑꯩ ꯋꯥ ꯆꯞ ꯆꯥꯕꯤ ꯑꯃ ꯉꯥꯡꯅꯒꯦ꯫ ꯂꯩꯇꯦꯗ ꯏꯆꯦ, ꯂꯩꯀꯥꯏꯗꯒ ꯂꯩꯔꯝꯒꯅꯤ꯫ ꯃꯥꯅꯕꯨ ꯌꯨꯝꯒꯤ ꯃꯈꯥꯗ ꯂꯩꯕ ꯍꯧꯅꯗꯦ꯫ ꯑꯣꯟꯊꯣꯛꯄꯅꯤꯗ, ꯅꯥꯁꯨ ꯅꯥꯗꯕ ꯃꯁꯨ ꯅꯨꯄꯥꯁꯤꯕꯨ ꯅꯥꯏ ꯍꯥꯏꯖꯤꯟꯗꯅ ꯃꯁꯨ ꯅꯨꯄꯥꯒꯤ ꯅꯃꯥꯗ ꯃꯤꯉꯣꯟꯗꯒꯤ ꯁꯦꯜ ꯂꯧꯕ ꯉꯝꯃꯕꯅꯦꯕ꯫ ꯅꯣꯡꯃꯒꯤ ꯅꯨꯃꯤꯠ ꯑꯃꯗꯅꯤ ꯂꯩꯍꯥꯎ ꯂꯝꯕꯤꯗꯨꯗ ꯃꯤꯒꯤ ꯊꯕꯛ ꯁꯨꯔꯒ ꯍꯜꯂꯛꯄꯅꯤ ꯊꯥꯔꯤꯛꯅ꯫ "ꯂꯩꯍꯥꯎ! ꯂꯩꯍꯥꯎ! ꯂꯩꯍꯥꯎ ꯑꯩꯁꯦ!" ꯂꯩꯍꯥꯎꯁꯨ ꯃꯥꯕꯨ ꯀꯧꯔꯤꯕꯗꯨ ꯀꯅꯥꯅꯣ ꯍꯥꯏꯗꯅ ꯇꯨꯡꯂꯣꯝꯗ ꯑꯣꯟꯊꯣꯔꯛꯄꯅꯤ꯫ ꯃꯄꯥꯝꯒꯤ ꯃꯆꯦꯁꯤꯡ ꯊꯣꯛꯄ ꯑꯃ ꯑꯣꯏꯔꯝꯕꯗꯨꯗ ꯍꯔꯥꯎꯅ, "ꯍꯩꯃꯥ, ꯏꯆꯦ ꯊꯥꯔꯤꯛ, ꯅꯪ ꯑꯣꯏꯔꯦ? ꯀꯗꯥꯏ ꯆꯠꯂꯨꯏꯅꯣ ꯅꯪꯕꯣ? ꯎꯗꯕ ꯌꯥꯝ ꯀꯨꯏꯔꯦ꯫" "ꯏꯆꯦꯁꯦ ꯅꯣꯏꯒꯤ ꯈꯨꯜꯁꯤꯗ ꯊꯕꯛ ꯑꯃꯒꯤ ꯁꯨꯝ ꯂꯥꯛꯑꯝꯕꯅꯤ꯫ ꯅꯪꯁꯨ ꯎꯗꯕ ꯀꯨꯏꯔꯦꯅꯦ꯫ ꯅꯨꯡꯉꯥꯏꯔꯤꯕ꯭ꯔꯥ ꯅꯪꯕꯣ?" "ꯅꯨꯡꯉꯥꯏ ꯍꯥꯏꯗꯣꯏꯔꯥ ꯅꯨꯡꯉꯥꯏꯇꯦ ꯍꯥꯏꯗꯣꯏꯔꯥ ꯈꯪꯗ꯭ꯔꯦꯗ ꯏꯆꯦ꯫ ꯑꯩ ꯀꯔꯤ ꯈꯨꯝꯗꯣꯏꯅꯣ?" "ꯀꯩꯅꯣ, ꯅꯪꯕꯨ ꯅꯁꯥꯒ ꯉꯝꯗꯕ꯭ꯔꯣ? ꯅꯃꯥꯏ ꯅꯃꯤꯠꯀ ꯏꯃꯛ ꯃꯛꯁꯤꯜꯂꯗꯅ꯫ ꯅꯌꯥꯡꯁꯨ ꯌꯥꯝ ꯀꯪꯁꯤꯜꯂꯤꯅꯦ ꯅꯪꯕꯣ꯫" "ꯏꯁꯥꯕꯨꯗꯤ ꯀꯩꯁꯨ ꯇꯧꯗꯦꯗ꯫ ꯑꯗꯨ ꯏꯆꯦ, ꯑꯩꯈꯣꯏꯒꯤ ꯌꯨꯝꯁꯨ ꯁꯤꯗꯒꯤ ꯊꯣꯡꯒꯥꯜ ꯑꯍꯨꯝ ꯃꯔꯤ ꯆꯠꯂꯒ ꯌꯧꯔꯦ꯫ ꯉꯥꯏꯍꯥꯛ ꯆꯪꯉꯨꯈꯤꯁꯤꯗꯅ꯫" "ꯉꯁꯤꯒꯤꯗꯤ ꯏꯆꯦ ꯆꯪꯉꯔꯣꯏꯒꯦ, ꯊꯦꯡꯉꯦ꯫ ꯅꯣꯡꯃ ꯐꯖꯅ ꯂꯥꯛꯑꯒꯦ꯫ ꯑꯗꯣ ꯂꯩꯍꯥꯎ, ꯅꯪ ꯌꯥꯝ ꯋꯥꯕ ꯃꯥꯜꯂꯦ꯫ ꯅꯪꯕꯨ ꯀꯩꯗꯧꯕ ꯌꯥꯎꯒꯦ? ꯏꯆꯦꯗ ꯇꯝꯃꯨꯃꯤ꯫" "ꯈꯪꯗꯦꯗ ꯀꯔꯤꯕꯨ ꯍꯥꯏꯗꯣꯏꯅꯣ꯫ ꯋꯥꯈꯜ ꯇꯥꯗꯕ ꯏꯃꯨꯡ ꯑꯃꯗ ꯅꯅꯥꯎꯁꯦ ꯍꯦꯛ ꯌꯨꯝ ꯄꯥꯜꯂꯨꯗꯅ ꯂꯣꯏꯔꯦ꯫ ꯏꯃꯨꯡꯁꯦ ꯑꯩꯅ ꯇꯦꯛ ꯇꯦꯛ ꯄꯨ ꯂꯩꯔꯦ꯫ ꯀꯅꯥꯝꯇ ꯑꯩꯒꯤꯅꯦꯅ ꯃꯇꯦꯡꯒ ꯄꯥꯡꯕꯤꯕ ꯅꯠꯇꯦ꯫ ꯑꯦ, ꯅꯪꯒꯤ ꯅꯨꯄꯥꯗꯨꯕꯨ ꯊꯕꯛ ꯏꯪꯈꯥꯡꯒ ꯑꯝꯇ ꯁꯨꯕ ꯆꯠꯇ꯭ꯔꯥ ꯍꯥꯏꯁꯤꯕꯣ? ꯀꯗꯥꯏꯗꯒꯤ ꯊꯕꯛ ꯁꯨꯕ ꯆꯠꯄꯅꯣꯗ ꯏꯆꯦ? ꯌꯨꯝꯒꯤ ꯃꯈꯥꯗ ꯉꯥꯏꯍꯥꯛꯇ ꯂꯩꯅꯤ ꯐꯥꯎ ꯈꯪꯄꯣꯟꯇꯦ꯫ ꯅꯣꯡꯉꯥꯟꯕꯗꯒꯤ ꯊꯣꯛꯈ꯭ꯔꯒ ꯅꯨꯃꯤꯠ ꯇꯥꯕ ꯐꯥꯎ ꯌꯨꯝꯗꯒ ꯍꯟꯖꯤꯜꯂꯛꯀꯅꯤ ꯈꯪꯕ ꯅꯠꯇꯦ꯫ ꯄꯨꯔꯥ ꯃꯑꯣꯡ ꯑꯃꯅꯤ꯫ ꯅꯣꯏꯒꯤ ꯁꯥꯃꯨꯗꯨꯕꯨ ꯅꯍꯥꯟꯋꯥꯏꯗꯤ ꯌꯥꯝ ꯐꯈꯤꯕꯒꯨꯝ ꯇꯧꯗꯥꯏꯅꯦ? ꯍꯧꯖꯤꯛꯇꯤ ꯑꯗꯨꯃꯥꯏꯅꯒ ꯇꯧꯔꯕ꯭ꯔꯥ ꯍꯥꯏꯔꯤꯁꯤꯕꯣ? ꯑꯁꯨꯝꯅ ꯋꯥꯔꯤ ꯀꯌꯥ ꯑꯃ ꯁꯥꯟꯅꯔꯝꯃꯤ꯫ ꯅꯣꯡꯃꯒꯤ ꯅꯨꯃꯤꯠ ꯑꯃꯗꯅꯤ ꯇꯃꯨꯔꯩ ꯂꯩꯀꯥꯏ ꯑꯗꯨꯗ ꯃꯥꯒ ꯃꯥꯟꯅꯖꯕꯤ ꯈꯔꯒ ꯖ꯭ꯋꯥꯔ ꯁꯥꯟꯅꯗꯨꯅ ꯂꯩꯔꯤ꯫ ꯃꯨꯕꯤꯅ, "ꯑꯁ, ꯀꯝꯗꯧꯏ? ꯉꯁꯤꯗꯤ ꯑꯩꯅ ꯆꯥꯔꯦꯗꯅ꯫ ꯑꯗꯨꯗꯤ ꯃꯌꯥꯝ ꯁꯦꯜꯁꯦ ꯑꯩꯅ ꯂꯣꯏ ꯂꯧꯕ ꯇꯥꯔꯦꯅꯦꯀꯣ?" ꯄꯥꯛꯄꯤꯅ, "ꯏꯆꯦ ꯃꯨꯕꯤ, ꯅꯪꯁꯨ ꯀꯣ ꯆꯥꯅꯕ ꯂꯨꯄꯥ 5ꯗꯗꯤ ꯍꯜꯍꯧꯗꯅ ꯑꯩꯈꯣꯏꯒꯤ꯫" "ꯍꯣꯏ ꯏꯕꯦꯝꯃ, ꯑꯗꯨꯒꯨꯝꯕ ꯃꯤꯒꯤ ꯗꯥꯎ ꯍꯥꯠꯄꯗꯣ, ꯃꯗꯨꯒꯤ ꯋꯥꯗꯣ ꯈꯤꯠ ꯍꯥꯏꯔꯛꯑꯅꯨ꯫ ꯆꯥꯅꯤꯡꯂꯒꯅ ꯅꯣꯏꯒꯤ ꯁꯦꯜꯅ ꯍꯦꯛ ꯂꯩꯔꯨꯔꯣ꯫" ꯇꯥꯃꯨꯔꯩꯅ, "ꯍꯥꯏꯒꯨꯝꯂꯗꯅ ꯃꯨꯕꯤ, ꯅꯪꯁꯨ ꯁꯦꯜꯗꯣ ꯈꯖꯤꯛꯇ ꯑꯣꯏꯔꯁꯨ ꯍꯜꯂꯛꯄ ꯌꯥꯕꯅꯤ꯫ ꯃꯊꯪꯒꯤ ꯁꯦꯜ ꯊꯥꯅꯤꯡꯉꯥꯏ ꯑꯝꯇ ꯂꯩꯇ꯭ꯔꯦ ꯋꯥꯅꯤ꯫" "ꯏꯆꯦ ꯇꯥꯃꯨꯔꯩ, ꯅꯣꯏꯁꯤꯗꯤ ꯋꯥꯁꯤ ꯌꯥꯝ ꯉꯥꯡꯉꯤꯍꯦ꯫ ꯁꯥꯟꯅꯃꯤꯟꯅꯕ ꯌꯥꯝ ꯅꯨꯡꯉꯥꯏꯇꯦꯕ꯫ ꯃꯤꯅ ꯁꯦꯜ ꯆꯥꯔꯒ ꯍꯜꯂꯛꯑꯣꯒ ꯈꯣꯠꯂꯨꯒ ꯇꯥꯅꯤꯡꯗꯕꯅ ꯀꯩꯅꯣ, ꯕꯤꯠꯀ ꯌꯥꯎꯖꯗꯦ ꯑꯋꯣꯏꯕ꯫" ꯄꯥꯛꯄꯤꯅ, "ꯍꯣ ꯐꯔꯦꯁꯦ, ꯑꯩꯈꯣꯏꯒꯤꯗ ꯑꯃꯨꯛ ꯌꯦꯡꯕ ꯍꯥꯏꯗꯨꯅꯤ꯫ ꯀꯗꯥꯏ, ꯆꯦꯗꯣ ꯑꯩ ꯇꯣꯠꯂꯒꯦ, ꯍꯧꯅꯕ ꯇꯧꯔꯁꯤ꯫ ꯏꯆꯦ ꯇꯥꯃꯨꯔꯩ, ꯅꯪ ꯌꯥꯎꯈꯤꯗꯣꯏꯔꯣ?" "ꯌꯥꯎꯗ꯭ꯔꯗꯤ ꯀꯩꯅꯣ ꯄꯥꯛꯄꯤ, ꯌꯥꯎꯒꯦꯅꯕꯨ ꯃꯁꯤ ꯂꯦꯡꯗꯅ ꯐꯝꯗꯅ ꯂꯩꯔꯤꯕꯁꯤꯡ꯫ ꯌꯦꯜꯂꯛꯑꯣ ꯆꯦꯗꯣ ꯑꯩꯒꯤꯁꯨ꯫" "ꯑꯗꯨꯗꯤ ꯏꯆꯦ ꯇꯥꯃꯨꯔꯩ, ꯁꯦꯜꯗꯣ ꯍꯥꯟꯅ ꯄꯨꯊꯣꯔꯧꯗꯅ꯫ ꯍꯣꯔꯦꯟ ꯆꯦ ꯌꯦꯟꯕ ꯂꯣꯏꯔꯒ ꯁꯦꯜ ꯁꯣꯠꯄꯗꯣ ꯕꯤꯠ ꯌꯥꯝ ꯌꯥꯎꯗꯦꯕ꯫ ꯑꯗꯨꯃꯥꯏꯅ ꯇꯧꯕꯗꯣ ꯁꯥꯟꯅꯕ ꯅꯨꯡꯉꯥꯏꯇꯦꯕ꯫" ꯇꯥꯃꯨꯔꯩ ꯇꯞꯅ ꯍꯥꯏꯖꯩ, "ꯑꯁ, ꯑꯩꯅꯗꯤ ꯇꯨꯡꯁꯤꯟꯅꯔꯒ ꯁꯤꯃꯗꯤ ꯁꯦꯜꯁꯤ ꯄꯨꯊꯣꯛꯂꯔꯣꯏꯒꯦ ꯇꯧꯔꯒ꯫" ꯃꯌꯥꯝ ꯇꯥꯅꯕ ꯃꯑꯣꯡꯗ ꯀꯟꯅ ꯑꯃꯨꯛ ꯍꯥꯏꯔꯛꯏ, "ꯏꯃꯥ ꯏꯄꯦꯝꯃ, ꯍꯦꯛꯇ ꯊꯧꯍꯦ ꯃꯨꯕꯤ ꯅꯪꯁꯨ꯫ ꯑꯣ, ꯁꯦ, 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 ꯁꯤꯗ ꯂꯩꯔꯦ ꯇꯨ, ꯑꯩꯒꯤ ꯁꯦꯜ ꯁꯔꯨꯛ꯫ ꯄꯥꯛꯄꯤ, ꯆꯦꯗꯣ ꯌꯦꯟꯕ ꯍꯧꯔꯣ ꯌꯥꯔꯦ꯫" ꯇꯥꯃꯨꯔꯩ ꯅꯨꯃꯤꯠ ꯆꯨꯞꯄ ꯑꯃ ꯖ꯭ꯋꯥꯔ ꯁꯥꯟꯅꯔꯨꯗꯨꯅ ꯃꯌꯨꯝꯗ ꯍꯜꯂꯛꯂꯝꯃꯤ꯫ ꯃꯥꯅ ꯍꯜꯂꯛꯄꯗ ꯁꯨꯃꯥꯡ ꯃꯥꯡꯒꯣꯜꯗ ꯏꯆꯥꯏ ꯆꯥꯏꯔꯒ ꯂꯩꯔꯝꯂꯤꯕꯗꯨ ꯎꯕꯗ ꯃꯅꯦꯝ ꯑꯃꯅꯤ ꯁꯥꯗꯅ ꯉꯥꯡꯏ, "ꯇꯧꯔꯤꯁꯤ ꯌꯦꯡꯉꯨꯀꯣ, ꯁꯨꯃꯥꯡ ꯃꯥꯡꯒꯣꯜꯒꯁꯤꯅ ꯏꯆꯥꯏ ꯆꯥꯏꯔꯗꯅ꯫ ꯆꯦꯗ ꯐꯥꯎ ꯇꯥꯁꯤꯟ ꯁꯤꯠꯆꯤꯟꯅꯤ ꯈꯪꯉꯣꯏꯕ ꯃꯗꯨꯒꯤ ꯃꯧꯗꯨꯅ꯫ ꯅꯨꯃꯤꯠ ꯇꯥꯔꯝꯗꯥꯏꯁꯤꯗ ꯌꯨꯝꯒꯤ ꯃꯈꯥꯗ ꯉꯥꯏꯍꯥꯛꯇ ꯂꯩꯇ꯭ꯔꯤꯕꯁꯤꯕꯨ ꯀꯔꯥꯏ ꯇꯥꯅ ꯆꯠꯈ꯭ꯔꯕꯅꯣ ꯍꯥꯏꯕꯅꯤꯗ꯫" "ꯑꯕꯣꯛ, ꯏꯃꯥꯗꯤ ꯏꯁꯤꯡ ꯁꯣꯛꯄ ꯆꯠꯈꯤꯕꯅꯤ꯫" ꯇꯥꯟꯖꯥꯗꯨꯗ ꯂꯩꯍꯥꯎꯗꯨ ꯏꯁꯤꯡ ꯁꯣꯛꯂꯨꯗꯨꯅ ꯆꯪꯂꯛꯄꯅꯤ ꯇꯥꯃꯨꯔꯩ ꯃꯃꯧꯕꯨ ꯎꯕꯗ꯫ "ꯅꯪꯅ ꯑꯃꯨꯛ ꯀꯔꯥꯏ ꯆꯠꯂꯨꯔꯤꯕꯅꯣ ꯑꯃꯨꯛ? ꯆꯥꯏꯔꯤ ꯈꯣꯠꯂꯤ ꯀꯥꯁꯦ ꯈꯔ ꯂꯣꯏꯁꯤꯟꯕ ꯀꯩꯗꯧꯒꯦ ꯅꯪꯕꯣ?" "ꯏꯃꯥ, ꯅꯨꯃꯤꯗꯥꯡꯒꯤ ꯏꯁꯤꯡ ꯑꯝꯇ ꯂꯩꯇꯦ ꯍꯥꯏꯗꯅ ꯄꯨꯈ꯭ꯔꯤ ꯑꯆꯧꯕꯗꯒꯤ ꯏꯁꯤꯡ ꯁꯣꯛꯂꯨꯕꯅꯤ꯫ ꯏꯃꯥꯁꯨ ꯑꯗ ꯂꯦꯞꯄꯒ ꯑꯩ ꯂꯥꯛꯄ ꯉꯥꯏꯗꯧ ꯁꯔꯨꯛꯄꯨꯗꯤ ꯈꯔ ꯂꯣꯏꯁꯤꯟꯕꯤꯔꯝꯕ ꯌꯥꯕꯅꯤ꯫" "ꯀꯔꯤ? ꯅꯪ ꯑꯃ ꯂꯩꯔꯒ ꯑꯩꯗꯤ ꯀꯔꯤ ꯇꯧꯕꯒꯤ ꯂꯣꯏꯁꯤꯟꯗꯣꯏꯕ? ꯏꯕꯦꯝꯃ, ꯏꯁꯤꯡꯗꯨ ꯁꯣꯛꯀꯦ ꯍꯥꯏꯔꯒꯅ ꯉꯁꯥꯏꯅ ꯀꯣꯛ ꯁꯣꯛꯂꯨꯕ ꯀꯩꯗꯧꯒꯦ? ꯍꯧꯖꯤꯛꯇ ꯅꯨꯃꯤꯗꯥꯡ ꯋꯥꯏꯔꯝꯁꯤꯗ ꯊꯕꯛ ꯐꯕꯤꯒ ꯑꯃꯨꯛ ꯁꯥꯗꯅ ꯁꯣꯛꯏꯕꯗꯣ?" "ꯏꯃꯥ, ꯑꯩꯁꯦ ꯉꯁꯥꯏ ꯇꯨꯝ ꯍꯦꯛ ꯍꯧꯒꯠꯂꯛꯄꯗꯒꯤ ꯃꯤꯀꯨꯞ ꯑꯃꯠꯇ ꯄꯣꯊꯥꯕ ꯅꯠꯇꯦ꯫ ꯏꯃꯨꯡꯒꯤ ꯊꯕꯛ ꯃꯌꯥꯝ ꯑꯁꯦ ꯑꯩ ꯏꯊꯟꯇꯅ ꯇꯧꯔꯤꯕ ꯉꯥꯛꯇꯅꯤ꯫ ꯑꯗꯒꯤ ꯑꯉꯥꯡꯁꯨ ꯑꯃꯨꯛ ꯂꯧꯕ꯫ ꯁꯤꯗ ꯏꯇꯦꯡꯗꯤ ꯁꯤꯀꯤ ꯄꯥꯡꯕꯤꯗꯅ ꯂꯩꯀꯥꯏ ꯀꯣꯏꯕ ꯌꯥꯕ ꯀꯣꯏꯔꯒ ꯁ꯭ꯋꯥꯏꯗ ꯑꯃꯨꯛꯀꯗꯤ ꯑꯍꯩ ꯑꯄꯥ ꯈꯤꯠ ꯁꯥꯕꯤꯔꯛꯑꯅꯨꯗ, ꯈꯤꯠ ꯇꯥꯖꯅꯤꯡꯗ꯭ꯔꯦꯕ꯫" ꯑꯁꯤ ꯍꯥꯏꯔꯝꯗꯨꯅ ꯂꯩꯍꯥꯎ ꯏꯃꯨꯡꯗ ꯐꯠ ꯆꯪꯈꯤ꯫ ꯅꯨꯡꯁꯤꯈꯤꯗ꯭ꯔꯦꯗ ꯃꯁꯤꯒꯤ ꯃꯧ ꯑꯁꯦ, ꯋꯥꯉꯥꯡ ꯁꯉꯥꯡꯅ ꯃꯔꯣꯜ ꯑꯃ ꯉꯝꯃꯤꯕ꯫ ꯉꯁꯤꯁꯨ ꯁꯥꯃꯨ ꯄꯥꯈꯪ ꯁꯥꯗꯨꯅ ꯂꯩꯀꯥꯏꯒꯤ ꯄꯥꯈꯪ ꯈꯔꯒ ꯑꯇꯣꯞꯄ ꯈꯨꯜꯗ ꯅꯨꯄꯤ ꯂꯨꯝꯕ ꯆꯠꯂꯤ꯫ ꯏꯕꯣꯇꯣꯝꯕꯅ, "ꯇꯥ ꯁꯥꯃꯨ, ꯇꯥ ꯁꯥꯃꯨꯒꯤ ꯍꯧꯅꯕꯤ ꯍꯣꯔꯦꯟ ꯅꯨꯄꯤ ꯃꯁꯛ ꯐꯖꯕ ꯎꯕ ꯌꯥꯗꯕꯗꯣ ꯇꯧꯔꯛꯀꯅꯨꯀꯣ꯫" ꯊꯣꯏꯕꯅ, "ꯑꯗꯨꯅꯦ ꯍꯥꯏꯁꯦ, ꯇꯥ ꯁꯥꯃꯨꯗꯤ ꯅꯨꯄꯤ ꯑꯉꯥꯡ ꯂꯩꯔꯕꯅꯤꯅ ꯍꯧꯖꯤꯛ ꯀꯣꯏꯔꯤꯕ ꯅꯨꯄꯤꯁꯤꯡꯁꯦ ꯂꯧꯗꯧꯁꯨ ꯑꯝꯇ ꯅꯠꯇꯦ꯫ ꯑꯗꯨꯅ ꯑꯩꯈꯣꯏ ꯈꯔ ꯌꯦꯡꯉꯣ꯫" "ꯑꯩꯕꯨ ꯌꯦꯡꯗꯕ꯭ꯔꯅꯦ? ꯅꯣꯏꯅ ꯍꯥꯏꯕꯗꯤ ꯑꯝꯇ ꯌꯥꯔꯛꯇ꯭ꯔꯦ꯫ ꯑꯗꯨꯗ ꯑꯩꯁꯨ ꯑꯃꯨꯛ ꯂꯥꯏꯕꯛ ꯌꯦꯡꯕꯅꯤ꯫ ꯑꯩꯅ ꯍꯦꯛ ꯍꯥꯏꯔꯨꯕꯗꯅ ꯑꯩꯉꯣꯟꯗ ꯍꯦꯛꯇ ꯌꯥꯁꯤꯜꯂꯛ꯫ ꯑꯗꯨꯗꯤ ꯑꯩꯁꯨ ꯃꯇꯝ ꯂꯦꯟꯕ ꯅꯨꯡꯉꯥꯏꯕꯣꯏ ꯀꯔꯤꯕꯣꯏ ꯍꯦꯛ ꯀꯣꯏꯁꯟꯕꯅꯤꯗꯅ꯫" ꯏꯕꯣꯇꯣꯝꯕꯅ, "ꯑꯗꯨꯕꯨꯅꯦ ꯍꯥꯏꯁꯦ, ꯑꯩꯈꯣꯏꯅ ꯑꯍꯥꯟꯕ ꯍꯥꯏꯕꯗ ꯌꯥꯔꯛꯇ꯭ꯔꯁꯨ ꯑꯅꯤꯔꯛ ꯑꯍꯨꯝꯂꯛ ꯁꯨꯅ ꯁꯨꯝ ꯍꯥꯏꯅꯕꯒꯤ ꯃꯇꯝꯗꯣ ꯇꯥ ꯁꯥꯃꯨꯅ ꯐꯔꯛ ꯇꯥ ꯂꯩꯔꯦ꯫" ꯅꯣꯡꯃꯒꯤ ꯅꯨꯃꯤꯠꯅꯤ꯫ ꯂꯩꯍꯥꯎꯅ ꯊꯕꯛ ꯁꯨꯕ ꯆꯠꯄ ꯌꯨꯝ ꯑꯗꯨꯗꯅꯤ꯫ ꯂꯩꯍꯥꯎ ꯃꯤꯒꯤ ꯏꯃꯨꯡꯗꯨꯒꯤ ꯆꯥꯛ ꯑꯗꯨ ꯊꯣꯡꯉꯤ꯫ ꯆꯥꯛ ꯊꯣꯡꯕ ꯂꯣꯏꯔꯗꯨꯅ ꯁꯛꯍꯦꯟꯕꯤꯕꯨ ꯀꯧꯕ ꯂꯥꯛꯏ꯫ "ꯏꯆꯦ, ꯏꯆꯦ, ꯆꯥꯛꯇꯤ ꯂꯣꯏꯔꯦ, ꯆꯥꯕꯤꯔꯗ꯭ꯔꯥ?" "ꯂꯩꯍꯥꯎ, ꯏꯆꯦꯗꯤ ꯍꯣꯔꯦꯟ ꯀꯣꯟꯅ ꯇꯞꯅ ꯆꯥꯔꯒꯦ꯫ ꯊꯤꯗꯣꯛꯂꯒ ꯍꯦꯛ ꯊꯅꯝꯃꯨ꯫" "ꯍꯣꯏ, ꯏꯆꯦ꯫" "ꯅꯪꯁꯨ ꯁꯤꯗ ꯆꯥꯛꯇꯣ ꯈꯔ ꯆꯥꯒꯦꯒ ꯆꯥꯈ꯭ꯔꯣꯗꯅ, ꯍꯤꯟꯖꯥꯡ ꯃꯍꯥꯎ ꯌꯦꯡꯕ ꯑꯣꯏꯅ꯫" "ꯌꯥꯅꯤꯗ ꯏꯆꯦ, ꯑꯩ ꯌꯨꯝꯗ ꯑꯗꯨꯝ ꯊꯣꯡꯂꯒ ꯆꯥꯔꯨꯔꯒꯦ꯫" "ꯈꯔ ꯆꯥꯈ꯭ꯔꯣ, ꯀꯩꯗꯧꯒꯦ? ꯌꯨꯝꯗ ꯑꯃꯨꯛ ꯊꯣꯡ ꯂꯩꯔꯗꯤ ꯊꯦꯡꯉꯅꯤ꯫ ꯉꯁꯥꯏꯗꯒꯤ ꯊꯕꯛ ꯃꯌꯥꯝꯁꯤ ꯇꯧꯕꯗ ꯅꯪꯁꯨ ꯋꯥꯔꯝꯃꯅꯤ꯫" "ꯌꯥꯔꯅꯤꯗ ꯏꯆꯦ, ꯏꯆꯦ ꯍꯣꯏ ꯁꯨꯝ ꯆꯥꯕꯤꯔꯣ꯫" "ꯑꯗꯨ ꯑꯣꯏꯔꯒ ꯏꯆꯦ, ꯅꯪꯒꯤ ꯆꯥꯛ ꯏꯟꯁꯥꯡ ꯈꯔ ꯌꯣꯝꯕꯤꯒꯦ, ꯌꯨꯝꯗ ꯆꯥꯔꯨꯅꯕ꯫" ꯑꯁꯤ ꯍꯥꯏꯗꯨꯅ ꯅꯝꯗꯅ ꯁꯛꯍꯦꯟꯕꯤꯅ ꯆꯥꯛ ꯏꯟꯁꯥꯡ ꯈꯔ ꯌꯣꯝꯃꯤ꯫ ꯃꯗꯨꯕꯨ ꯄꯨꯗꯨꯅ ꯂꯩꯍꯥꯎ ꯌꯨꯝꯗ ꯂꯥꯛꯏ꯫ ꯃꯌꯨꯝꯗ ꯂꯥꯛꯄꯒꯤ ꯂꯝꯕꯤ ꯑꯗꯨꯗꯅꯤ ꯃꯦꯂꯩꯅ, "ꯂꯩꯍꯥꯎ, ꯅꯪꯕꯨ ꯀꯗꯥꯏ ꯆꯠꯂꯨꯏꯅꯣꯅꯦ?" "ꯏꯆꯦ, ꯑꯩꯁꯦ ꯏꯆꯦ ꯁꯛꯍꯦꯟꯕꯤ ꯍꯣꯏꯗ ꯆꯠꯂꯨꯕꯅꯦ꯫" "ꯂꯩꯍꯥꯎ, ꯅꯪꯁꯦ ꯑꯣꯟꯊꯣꯛꯅ ꯋꯥꯔꯝꯅꯤꯗꯀꯣ꯫ ꯅꯆꯥ ꯑꯄꯤꯛꯄꯁꯤꯡꯁꯤꯒ ꯅꯪꯒꯤ ꯅꯇꯧꯁꯦ ꯌꯦꯡꯕ ꯇꯁꯦꯡꯅ ꯅꯨꯡꯉꯥꯏꯇꯦ꯫" "ꯋꯥꯏ ꯍꯥꯏꯗꯅ ꯀꯩꯗꯧꯔꯨꯅꯤ ꯏꯆꯦ? ꯂꯥꯏꯕꯛꯇ ꯇꯝꯂꯝꯂꯕꯅꯦ ꯍꯥꯏꯗꯅ ꯈꯟꯗꯣꯛꯄ ꯇꯥꯕꯅꯤ꯫" ꯑꯗꯣ ꯂꯩꯍꯥꯎ, ꯏꯆꯦ ꯅꯉꯣꯟꯗ ꯋꯥ ꯑꯝꯇ ꯍꯥꯏꯒꯦ꯫" "ꯀꯩ ꯋꯥꯅꯣ ꯏꯆꯦ? ꯍꯦꯛꯇ ꯍꯥꯏꯕꯤꯌꯨ꯫" "ꯏꯆꯦꯒꯤꯁꯦ ꯅꯪꯕꯨ ꯅꯨꯡꯁꯤꯗꯅ ꯍꯥꯏꯕꯅꯤꯀꯣ꯫ ꯅꯪꯒꯤ ꯏꯃꯨꯡ ꯀꯥꯏꯅꯕ ꯏꯟꯁꯤꯟꯕ ꯅꯠꯇꯦꯀꯣ꯫ ꯅꯣꯏꯒꯤ ꯁꯥꯃꯨꯗꯣ ꯅꯨꯄꯤ ꯑꯉꯥꯡꯒ ꯌꯥꯝ ꯀꯣꯏꯕ ꯃꯥꯜꯂꯤꯅꯦ ꯍꯧꯖꯤꯛꯁꯦ꯫" "ꯍꯥ? ꯑꯩꯈꯣꯏ ꯃꯄꯥꯕꯣ?" "ꯍꯣꯏꯅꯦ꯫ ꯊꯪꯅꯕꯒꯤ ꯑꯩꯈꯣꯏ ꯏꯕꯣꯇꯣꯝꯕ ꯍꯣꯏꯒ ꯅꯨꯡꯇꯤꯒꯤ ꯅꯨꯄꯤ ꯎꯅꯕ ꯆꯠꯂꯤ ꯍꯥꯏꯅꯩꯅꯦ꯫ ꯂꯩꯍꯥꯎ, ꯅꯪ ꯃꯇꯝ ꯂꯩꯔꯤꯉꯩꯁꯤꯗ ꯅꯪ ꯅꯨꯄꯥꯗꯣ ꯁꯦꯟꯅꯖꯧ, ꯅꯠꯇ꯭ꯔꯗꯤ ꯇꯨꯡꯗ ꯌꯥꯝ ꯀꯥꯏꯅꯅꯤꯀꯣ꯫" ꯑꯁꯨꯝꯅ ꯍꯥꯏꯔꯛꯄꯁꯤꯗ ꯂꯩꯍꯥꯎ ꯉꯁꯤꯗꯤ ꯈꯪꯁꯥꯎ ꯁꯥꯎꯅꯤꯡꯕ ꯑꯃ ꯐꯥꯎꯏ꯫ ꯃꯌꯨꯝꯗ ꯄ꯭ꯔꯞ ꯄ꯭ꯔꯞ ꯍꯜꯂꯛꯏ꯫ ꯃꯌꯨꯝꯗꯨ ꯊꯣꯡꯒ ꯁꯦꯕꯥꯛ ꯐꯥꯛꯇꯨꯅ ꯂꯩꯔꯝꯃꯤ꯫ ꯂꯩꯍꯥꯎ ꯃꯗꯨꯕꯨ ꯎꯕꯗ ꯍꯦꯟꯅ ꯁꯥꯎꯅꯤꯡꯂꯕꯅꯤ꯫ ꯑꯗꯨꯕꯨ ꯍꯣꯔꯦꯟ ꯃꯥꯒꯤ ꯅꯨꯄꯥ ꯍꯜꯂꯛꯂꯒ ꯋꯥꯔꯤ ꯆꯞ ꯆꯥꯕꯤ ꯑꯃ ꯁꯥꯟꯅꯔꯒꯦ ꯍꯥꯏꯗꯨꯅ ꯇꯨꯃꯤꯟ ꯂꯩꯔꯝꯃꯤ꯫ ꯑꯁꯨꯝꯅ ꯂꯩꯍꯥꯎꯁꯨ ꯃꯥꯅ ꯇꯧꯒꯗꯕ ꯊꯕꯛꯁꯤꯡ ꯇꯧꯗꯨꯅ ꯂꯩꯈ꯭ꯔꯦ꯫ ꯅꯨꯡꯊꯤꯜ ꯅꯨꯃꯤꯗꯥꯡ ꯋꯥꯏꯔꯝꯒꯤ ꯃꯇꯝꯅꯤ꯫ ꯂꯩꯍꯥꯎ ꯏꯃꯨꯡꯒꯤ ꯊꯕꯛ ꯏꯪꯈꯥꯡ ꯂꯣꯏꯁꯤꯜꯂꯤꯉꯩ ꯃꯅꯦꯝ ꯇꯥꯃꯨꯔꯩꯗꯨ ꯇꯥꯟꯖꯥ ꯌꯦꯡꯗꯨꯅ ꯂꯩꯍꯥꯎꯒꯤ ꯀꯥꯗ ꯇꯨꯃꯤꯟ ꯆꯪꯂꯛꯏ꯫ ꯑꯗꯨꯒ ꯂꯩꯔꯝꯂꯤꯕ ꯐꯃꯨꯡ ꯐꯥꯅꯨꯡ ꯍꯥꯏꯒꯠꯇꯨꯅ ꯌꯦꯡꯏ꯫ "ꯂꯩꯇꯦꯅꯦ, ꯑꯩꯅꯗꯤ ꯃꯥꯒꯤ ꯃꯣꯝꯄꯥꯛ ꯃꯈꯥꯁꯤꯗ ꯁꯦꯜ ꯂꯩꯔꯝꯅꯤ ꯇꯧꯔꯒ, ꯑꯁ, ꯑꯁꯣꯝꯗꯅ ꯃꯤꯅ ꯉꯥꯏꯅꯗꯅ ꯂꯩꯔꯝꯃꯅꯤꯅꯦ꯫ ꯁꯤꯗꯁꯨ ꯂꯩꯇꯦꯕ ꯇꯧꯔꯤꯁꯦ꯫" ꯑꯁꯤ ꯍꯥꯏꯗꯨꯅ ꯑꯇꯩ ꯑꯇꯩ ꯃꯐꯝꯁꯤꯡꯁꯨ ꯍꯥꯏꯒꯠꯇꯨꯅ ꯌꯦꯡꯏ꯫ ꯈꯨꯌꯥꯔꯣꯝꯗ ꯑꯃꯨꯛ ꯍꯥꯏꯒꯠꯂꯛꯄꯗꯗꯤ ꯎꯔꯦ, ꯁꯦꯜ ꯈꯔ ꯂꯩꯔꯝꯂꯤꯕꯗꯨ꯫ ꯃꯗꯨꯕꯨ ꯐꯠ ꯂꯧꯗꯨꯅ ꯃꯈ꯭ꯋꯥꯡ ꯑꯗꯨꯗ ꯌꯦꯞꯁꯤꯜꯂꯤ꯫ ꯀꯔꯤꯁꯨ ꯇꯧꯗꯕ ꯁꯥꯗꯨꯅ ꯃꯃꯥꯏ ꯂꯩꯊꯣꯛꯇꯨꯅ ꯀꯥ ꯑꯗꯨꯗꯒꯤ ꯊꯣꯛꯈꯤꯅꯕ ꯇꯧꯏ꯫ ꯊꯣꯡꯖꯤꯟꯄꯥꯜ ꯑꯗꯨꯗ ꯃꯃꯧꯒ ꯍꯦꯛ ꯊꯦꯡꯒꯥꯏꯅꯩ꯫ ꯇꯥꯃꯨꯔꯩ ꯏꯄꯥ ꯄꯥꯈꯠꯅ, "ꯅꯪ ꯂꯩꯕ꯭ꯔꯥ ꯍꯥꯏꯗꯅ ꯁꯨꯝ ꯌꯦꯡꯉꯝꯕꯅꯤꯗ꯫" ꯁꯤ ꯍꯥꯏꯔꯝꯗꯨꯅ ꯐꯠ ꯊꯣꯛꯈꯤ꯫ ꯂꯩꯍꯥꯎꯁꯨ ꯑꯉꯥꯡ ꯑꯗꯨ ꯁꯨꯝꯂꯝꯒꯦ ꯍꯥꯏꯗꯨꯅ ꯃꯥꯒꯤ ꯀꯥꯗ ꯆꯪꯂꯛꯄꯅꯤ꯫ ꯐꯃꯨꯡ ꯐꯥꯅꯨꯡꯒꯗꯨ ꯂꯣꯏꯅ ꯆꯥꯏꯈꯥꯏꯗꯨꯅ ꯂꯩꯔꯝꯕꯗꯨꯗ ꯂꯩꯍꯥꯎ ꯋꯥꯈꯜ ꯂꯥꯛꯏ꯫ ꯃꯥꯅ ꯊꯅꯝꯕ ꯁꯦꯜꯗꯨ ꯂꯩꯔꯝꯗꯕꯗꯨꯗ ꯂꯩꯍꯥꯎ ꯃꯅꯦꯝꯅ ꯁꯣꯏꯗꯅ ꯂꯧꯔꯝꯃꯅꯤ ꯈꯟꯗꯨꯅ ꯁꯥꯎꯅ, "ꯏꯃꯥ! ꯏꯃꯥ! ꯍꯧꯖꯤꯛꯀꯤ ꯁꯦꯜꯗꯨ ꯀꯗꯥꯏꯅꯣ ꯑꯝꯇ ꯄꯤꯔꯛꯑꯣ!" "ꯀꯔꯤꯅꯣꯍꯦ? ꯀꯗꯥꯏꯗꯒꯤ ꯁꯦꯜꯅꯣ ꯅꯪꯅ ꯑꯃꯨꯛ ꯇꯧꯈꯠꯂꯛꯏꯗꯨꯅ?" "ꯉꯁꯥꯏꯗ ꯑꯩꯅ ꯆꯦꯡ ꯋꯥꯅꯕ ꯍꯥꯏꯗꯅ ꯊꯅꯝꯕ ꯁꯦꯜꯅꯤ꯫ ꯏꯃꯥꯅ ꯍꯧꯖꯤꯛ ꯂꯧꯔꯤꯕꯗꯣ ꯑꯝꯇ ꯊꯨꯅ ꯄꯤꯔꯛꯑꯣ꯫ ꯍꯣꯔꯦꯟ ꯆꯦꯡ ꯑꯣꯟꯅꯤꯡꯉꯥꯏ ꯁꯦꯜꯒ ꯂꯩꯇꯦ꯫" "ꯀꯔꯤꯅꯣ? ꯑꯩ ꯂꯧꯗꯦꯍꯦ꯫ ꯅꯣꯏꯒꯤ ꯁꯦꯜꯒ ꯑꯩ ꯈꯪꯗꯦ꯫ ꯂꯩꯖꯔꯝꯅꯤ꯫ ꯑꯝꯇ ꯃꯨꯟꯅ ꯌꯦꯡꯉꯨꯀꯣ꯫" "ꯏꯃꯥ, ꯏꯃꯥꯅ ꯂꯧꯏ ꯈꯪꯕꯒꯤꯅꯤ ꯑꯩꯅ ꯍꯥꯏꯔꯤꯕꯁꯦ꯫ ꯀꯗꯥꯏꯅꯣ? ꯑꯝꯇ ꯊꯨꯅ ꯄꯤꯕꯤꯔꯛꯑꯣ꯫" ꯃꯇꯥꯡ ꯑꯗꯨꯗ ꯁꯥꯃꯨꯁꯨ ꯃꯌꯨꯝꯗ ꯆꯪꯂꯛꯄꯅꯤ꯫ ꯃꯃꯥꯒ ꯃꯥꯒꯤ ꯅꯨꯄꯤꯒꯅ ꯋꯥ ꯉꯥꯡꯅꯔꯝꯕꯗꯨꯗ, "ꯀꯔꯤꯅꯣ? ꯑꯃꯨꯛ ꯀꯩꯗꯧꯔꯒꯦ?" ꯏꯕꯨꯡꯉꯣ, ꯅꯪꯒꯤ ꯅꯨꯄꯤꯁꯤꯅ ꯏꯃꯥꯕꯨ ꯁꯦꯜ ꯍꯨꯔꯥꯟꯕꯤꯅꯤꯗꯅ ꯍꯥꯏꯔꯤꯕꯅꯤ꯫ ꯑꯦ, ꯀꯩ ꯃꯔꯝꯒꯤ ꯃꯥꯗꯤ ꯏꯃꯥꯗ ꯁꯨꯝꯅ ꯍꯥꯏꯔꯤꯕ? ꯍꯣ, ꯃꯥꯒꯤ ꯁꯦꯜꯗꯨ ꯍꯨꯔꯥꯜꯂꯦꯌꯦ, ꯑꯩꯅ ꯍꯨꯔꯥꯜꯂꯦꯌꯦ꯫ ꯑꯩꯅ ꯉꯁꯥꯏ ꯅꯨꯃꯤꯗꯥꯡꯒꯤ ꯆꯦꯡ ꯋꯥꯟꯒꯦ ꯍꯥꯏꯗꯅ ꯊꯅꯝꯕ ꯁꯦꯜꯗꯣ ꯏꯃꯥꯅ ꯂꯧꯊꯣꯛꯈ꯭ꯔꯦ, ꯑꯗꯨꯒꯤꯅꯤ ꯃꯣꯏ ꯃꯄꯥ꯫ ꯇꯥꯅꯤꯡꯗꯦꯗ ꯅꯨꯄꯤ, ꯃꯁꯤ ꯑꯃꯗ ꯑꯗꯨꯝ ꯂꯩꯔꯝꯅꯤ꯫ ꯏꯃꯥꯅ ꯀꯩꯁꯨ ꯂꯧꯔꯝꯃꯣꯏꯀꯣ, ꯃꯨꯟꯅ ꯑꯝꯇ ꯌꯦꯡꯉꯨꯁꯨ꯫ ꯏꯃꯥ, ꯇꯁꯦꯡꯅ ꯏꯃꯥꯕꯨ ꯁꯦꯜꯗꯨ ꯂꯧꯗꯕ꯭ꯔꯅꯦ? ꯂꯧꯗꯦ ꯍꯥꯏꯔꯦꯗꯅ, ꯀꯔꯤ ꯇꯧꯕꯒꯤ ꯑꯩꯅ ꯁꯦꯜꯗꯨ ꯂꯧꯗꯣꯔꯤꯒꯦ? ꯍꯣ, ꯐꯔꯦ ꯐꯔꯦ, ꯑꯗꯨꯗꯤ ꯍꯣꯔꯦꯟ ꯆꯦꯡ ꯋꯥꯅꯤꯡꯉꯥꯏ ꯁꯦꯜꯁꯨ ꯂꯩꯇꯦ, ꯑꯗꯨꯅ ꯆꯔꯥ ꯄꯨꯟꯅ ꯍꯦꯟꯃꯤꯟꯅꯕ ꯇꯥꯔꯦꯗꯅ꯫ ꯀꯩꯗꯧꯕꯩꯅꯣ ꯆꯔꯥ ꯍꯦꯟꯗꯣꯏꯁꯤꯅ? ꯆꯥꯛꯅ ꯆꯥꯛ ꯂꯥꯝꯕꯅꯦ, ꯌꯥꯝ ꯊꯨꯅ ꯑꯝꯇ ꯊꯣꯡꯅꯕ ꯇꯧꯔꯨꯆꯣ ꯅꯨꯄꯤ, ꯑꯩ ꯆꯥꯛ ꯂꯥꯝꯕꯅꯤ꯫ ꯆꯦꯡ ꯋꯥꯅꯕ ꯍꯥꯏꯗꯅ ꯊꯅꯝꯕ ꯁꯦꯜꯗꯣ ꯂꯩꯔꯝꯗ꯭ꯔꯕꯅꯤꯅ ꯍꯧꯖꯤꯛ ꯑꯩꯅ ꯀꯗꯥꯏꯗꯒꯤ ꯆꯦꯡ ꯋꯥꯜꯂꯨꯗꯣꯏꯅꯣ, ꯍꯥ? ꯑꯗꯨꯒ ꯀꯗꯥꯏꯗꯒꯤ ꯊꯣꯡꯗꯣꯏ ꯆꯥꯛꯅꯣꯕ? ꯑꯗꯨ ꯑꯣꯏꯔꯁꯨ ꯅꯪꯅ ꯊꯣꯛꯄ ꯇꯧꯔꯒ ꯀꯅꯥꯗꯒꯤꯅꯣ ꯍꯪꯂꯒ ꯊꯣꯡꯉꯨꯅꯨ, ꯑꯩ ꯆꯥꯛ ꯂꯥꯝꯃꯕꯅꯤ꯫ ꯂꯩꯍꯥꯎ ꯑꯁꯤꯒꯨꯝꯕ ꯃꯣꯏꯒꯤ ꯃꯃꯥ ꯃꯆꯥꯒꯤ ꯃꯇꯧ ꯑꯁꯤꯗ ꯉꯁꯤꯗꯤ ꯈꯪꯁꯥꯎ ꯁꯥꯎꯅꯤꯡꯂꯛꯏ꯫ ꯀꯔꯤꯅꯣ ꯅꯣꯏ ꯃꯃꯥ ꯅꯆꯥꯅ ꯈꯜꯂꯤꯁꯤꯕꯣ? ꯑꯩꯁꯤ ꯀꯔꯤ ꯑꯣꯏꯅ ꯈꯟꯒꯦ? ꯉꯝꯗ꯭ꯔꯦ ꯑꯩꯁꯨ, ꯁꯤ ꯌꯧꯔꯗꯤ ꯉꯝꯗ꯭ꯔꯦꯕ꯫ ꯀꯔꯤꯅꯣ ꯅꯨꯄꯤ, ꯅꯪꯅ ꯁ꯭ꯋꯥꯏꯗ ꯑꯃꯨꯛ ꯇꯧꯔꯛꯏꯁꯤꯅ? ꯆꯠꯂꯣ, ꯆꯥꯛꯇꯣ ꯍꯥꯟꯅ ꯑꯝꯇ ꯊꯣꯡꯉꯨꯔꯣꯅꯦ꯫ ꯅꯪ ꯀꯣꯟꯅ ꯉꯥꯡꯉꯤꯁꯨ ꯉꯥꯡꯉꯣꯕ꯫ ꯅꯨꯄꯥ ꯅꯪꯕꯁꯨ ꯉꯁꯥꯏꯗꯒꯤ ꯅꯨꯄꯤ ꯀꯣꯏꯗꯅ ꯀꯣꯏꯆꯠ ꯆꯠꯂꯨꯔꯒ ꯍꯧꯖꯤꯛꯇꯤ ꯌꯨꯝꯁꯤꯗ ꯍꯜꯂꯛꯂꯒ ꯆꯥꯛ ꯊꯣꯡꯉꯣ ꯀꯥꯏꯗꯤ ꯀꯩꯅꯣ? ꯆꯥꯛ ꯊꯣꯡꯅꯕ ꯆꯦꯡꯗꯣ ꯄꯨꯁꯤꯜꯂꯛꯑꯣ ꯊꯣꯡꯒꯦ꯫ ꯀꯔꯤꯕ? ꯑꯩꯅ ꯅꯨꯄꯤ ꯀꯣꯏꯔꯤ ꯅꯪꯉꯣꯟꯗ ꯀꯅꯥꯅ ꯍꯥꯏꯔꯤꯕ? ꯀꯅꯥꯅ ꯍꯥꯏꯕ ꯍꯥꯏꯗꯕꯕꯨ ꯀꯩꯅꯣ? ꯅꯪꯅ ꯇꯧꯔꯤꯗꯣ ꯑꯩꯁꯨ ꯈꯪꯉꯝꯃꯣꯏꯅ ꯈꯟꯕ꯭ꯔꯣ? ꯅꯨꯄꯤ ꯑꯉꯥꯡ ꯂꯩꯔꯕ ꯅꯪꯅ ꯍꯧꯖꯤꯛꯄꯨ ꯅꯧꯅ ꯅꯨꯄꯤꯒ ꯀꯣꯏꯗꯅ ꯇꯧꯔꯤꯕꯗꯣ ꯑꯩꯁꯨ ꯂꯣꯏ ꯈꯪꯕꯖꯥꯠꯅꯤ꯫ ꯇꯥꯅꯤꯡꯗꯦꯀꯣ ꯅꯨꯄꯤ, ꯑꯗꯨꯒꯨꯝꯕ ꯃꯤꯅ ꯄꯪꯍꯥꯏ ꯍꯥꯏꯔꯒ ꯅꯪꯅ ꯊꯥꯖꯔꯤꯕꯗꯨꯅ ꯍꯦꯟꯅ ꯉꯛꯈ꯭ꯔꯦ꯫ ꯃꯣꯏ ꯃꯄꯥꯅ ꯇꯧꯗꯅ ꯃꯤꯅ ꯍꯦꯛꯇ ꯇꯧꯏ ꯍꯥꯏ ꯌꯥꯄꯣꯟꯇꯦ꯫ ꯃꯣꯏ ꯃꯄꯥꯅ ꯇꯧꯕꯒꯤꯅꯤ ꯃꯤꯅ ꯑꯗꯨꯝꯅ ꯍꯥꯏꯔꯛꯏꯗꯣ꯫ ꯅꯪ ꯌꯥꯝ ꯈꯪꯕꯩ ꯋꯥꯔꯣ, ꯍꯥ? ꯌꯥꯝ ꯈꯪꯕꯩ ꯋꯥꯔꯣ? ꯅꯪ ꯀꯔꯤ ꯈꯪꯅ ꯉꯥꯡꯉꯤꯅꯣ? ꯅꯪꯅ ꯆꯠꯄ ꯂꯤꯆꯠꯄꯨ ꯑꯩꯅ ꯀꯔꯤꯒꯤ ꯈꯪꯉꯣꯏ ꯍꯥꯏꯒꯦ? ꯑꯗꯨꯃꯥꯏꯅ ꯅꯨꯄꯤ ꯀꯣꯏꯅ ꯂꯩꯗꯣꯏ ꯑꯣꯏꯔꯗꯤ ꯀꯩꯗꯧꯕꯒꯤ ꯑꯩꯕꯨ ꯂꯧꯕꯤꯔꯝꯃꯤꯒꯦ? ꯑꯣ, ꯅꯪ ꯄꯥꯝꯗ꯭ꯔꯦ ꯍꯥꯏꯗꯅ ꯀꯣꯏꯔꯤꯕ ꯅꯨꯄꯤꯗꯣ, ꯈꯪꯉꯕ? ꯀꯣꯏꯔꯤꯕ꯫ ꯅꯪ ꯄꯥꯝꯗ꯭ꯔꯦ ꯍꯥꯏꯗꯅ ꯁꯤꯔꯗꯤ ꯐꯔꯝꯃꯅꯤ꯫ ꯏꯕꯨꯡꯉꯣ, ꯄꯨꯒꯦꯒ ꯄꯨꯁꯤꯜꯂꯛꯑꯣ ꯅꯪꯅ ꯀꯣꯏꯔꯤꯕ ꯅꯨꯄꯤꯗꯣ ꯌꯨꯝꯁꯤꯗ꯫ ꯅꯪꯒꯤ ꯅꯨꯄꯤꯁꯦ ꯃꯆꯤꯟ ꯈꯨꯀꯜ ꯑꯁꯤꯒ ꯏꯃꯥ ꯌꯥꯝ ꯍꯩꯅꯗꯦ, ꯂꯩꯃꯤꯟꯅꯕ ꯌꯥꯝ ꯇꯜꯂꯦꯕ꯫ ꯑꯣ, ꯏꯃꯥꯁꯨ ꯅꯨꯄꯤꯅꯤꯀꯣ, ꯅꯪꯃꯛꯅ ꯑꯗꯨꯝ ꯍꯦꯛꯇ ꯍꯥꯏꯔꯕ? ꯕꯦꯝꯃ, ꯅꯪꯒꯤ ꯅꯑꯣꯡ ꯑꯗꯨꯅꯅꯤ ꯑꯩꯅ ꯍꯥꯏꯔꯤꯕꯁꯦ, ꯍꯥꯏꯅꯤꯡꯗꯅꯒ ꯍꯥꯏꯕ ꯅꯠꯇꯦ꯫ ꯃꯃꯥ ꯑꯃ ꯑꯣꯏꯔꯒ ꯅꯆꯥꯗ ꯑꯗꯨꯝꯅ ꯑꯩꯒꯤ ꯃꯥꯡꯗ ꯏꯟꯁꯤꯟꯕ ꯉꯝꯕꯀꯣ, ꯑꯗꯨꯕꯨꯗꯤ ꯍꯨꯔꯥꯟꯕꯤ ꯅꯪꯅ ꯄꯣꯛꯄ ꯅꯆꯥꯅꯕꯨ ꯀꯌꯥꯝ ꯐꯔꯨꯅꯤ ꯍꯥꯏꯒꯦ? ꯀꯔꯤ? ꯅꯪꯒꯨꯝꯕꯅꯁꯨ ꯑꯩꯒꯤ ꯏꯃꯥꯗ ꯍꯨꯔꯥꯟꯕꯤ ꯀꯥꯏ? ꯅꯪ ꯈꯪꯕ꯭ꯔꯥ ꯅꯪ? ꯅꯆꯤꯟ ꯌꯥꯝ ꯀꯟ ꯈꯨꯝ꯫ ꯍꯧꯖꯤꯛꯇꯤ ꯅꯨꯡꯉꯥꯏꯔꯝꯃꯅꯤ꯫ ꯏꯕꯨꯡꯉꯣ, ꯐꯨꯖꯤꯜꯂꯨ꯫ ꯃꯗꯨ ꯈꯔ ꯌꯥꯝꯅ ꯐꯨꯖꯤꯜꯂꯨ꯫ ꯂꯩꯍꯥꯎ ꯉꯁꯤꯗꯤ ꯇꯁꯦꯡꯅ ꯈꯥꯡꯕ ꯉꯝꯗ꯭ꯔꯦ꯫ ꯌꯨꯝ ꯑꯁꯤꯗ ꯃꯈꯥ ꯇꯥꯅ ꯂꯩꯕꯒꯤ ꯊꯧꯅꯥ ꯑꯗꯨ ꯃꯥꯡꯈ꯭ꯔꯦ꯫ ꯑꯗꯨꯅ ꯏꯃꯨꯡꯗ ꯐꯠ ꯆꯪꯗꯨꯅ ꯃꯆꯥ ꯑꯄꯤꯛꯄꯗꯨ ꯃꯅꯝꯗ ꯄꯣꯈꯠꯂꯤ꯫ ꯑꯗꯨꯒ ꯃꯆꯥꯅꯨꯄꯤꯗꯨ ꯃꯈꯨꯠ ꯁꯝꯗꯨꯅ ꯃꯄꯥꯟꯗ ꯊꯣꯛꯂꯛꯏ꯫ ꯃꯗꯨꯕꯨ ꯎꯕꯗ ꯇꯝꯕꯨꯔꯩ ꯃꯃꯧꯕꯨ ꯈꯥꯝꯕꯒꯤ ꯃꯍꯨꯠ, "ꯆꯠꯈ꯭ꯔꯣ, ꯆꯠꯈ꯭ꯔꯣ, ꯅꯪꯅ ꯅꯄꯥꯝꯗ ꯆꯠꯈ꯭ꯔꯣ꯫ ꯆꯠꯅꯤ ꯍꯥꯏꯗꯅ ꯆꯠꯈ꯭ꯔꯕꯅꯤꯅ ꯑꯃꯨꯛ ꯍꯟꯅ ꯌꯨꯝꯁꯤꯗ ꯍꯜꯂꯛꯄ ꯌꯥꯔꯣꯏꯀꯣ ꯅꯪ꯫" ꯂꯩꯍꯥꯎ ꯌꯨꯝ ꯑꯗꯨꯗ ꯑꯔꯣꯏꯕ ꯑꯣꯏꯅ ꯑꯃꯨꯛꯇꯪ ꯌꯦꯡꯂꯝꯗꯨꯅ ꯌꯨꯝ ꯑꯗꯨꯗꯒꯤ ꯈꯣꯡ ꯊꯥꯡꯗꯣꯛꯈꯤ꯫ ꯑꯁꯨꯝꯅ ꯂꯩꯍꯥꯎ ꯅꯨꯃꯤꯠ ꯑꯁꯤꯗꯒꯤ ꯃꯄꯥꯝꯗ ꯂꯩꯈꯤ꯫ ꯃꯇꯝ ꯈꯔꯗꯤ ꯇꯥꯃꯨꯔꯩ ꯑꯃꯗꯤ ꯁꯥꯃꯨ ꯃꯃꯥ ꯃꯆꯥꯗꯨ ꯌꯥꯝ ꯅꯨꯡꯉꯥꯏꯅ ꯋꯥꯏ ꯁꯪꯉꯦ ꯍꯥꯏꯕꯒꯨꯝ ꯂꯩꯔꯝꯃꯤ꯫ ꯊꯥ 2ꯒꯤ ꯃꯇꯨꯡꯅꯤ ꯂꯩꯍꯥꯎꯅ ꯌꯨꯝ ꯑꯗꯨꯗ ꯂꯩꯇ꯭ꯔꯕꯗ ꯍꯧꯖꯤꯛꯇꯤ ꯌꯨꯝ ꯑꯗꯣ ꯑꯋꯥꯠꯄꯒꯤ ꯑꯋꯥꯠꯄ ꯉꯥꯛꯇ ꯑꯣꯏꯔꯝꯃꯤ꯫ ꯏꯃꯨꯡ ꯑꯗꯨꯗ ꯁꯦꯜꯗꯤ ꯊꯣꯛꯄ ꯀꯅꯥꯁꯨ ꯌꯥꯎꯗ꯭ꯔꯕꯗ ꯃꯃꯥ ꯃꯆꯥ ꯑꯅꯤꯗꯨ ꯆꯔꯥ ꯇꯣꯏꯅ ꯍꯦꯜꯂꯝꯃꯤ꯫ ꯑꯁꯨꯝꯅ ꯁꯨꯝ ꯂꯩꯕꯗꯤ ꯌꯥꯗꯕꯅ ꯁꯥꯃꯨꯁꯨ ꯊꯕꯛ ꯁꯨꯕ ꯆꯠꯄ ꯍꯧꯔꯛꯂꯝꯃꯤ꯫ ꯑꯗꯨꯒ ꯇꯥꯃꯨꯔꯩꯅ ꯑꯍꯜ ꯊꯪꯗ ꯏꯃꯨꯡꯒꯤ ꯀꯨꯞꯅꯣꯝ ꯅꯣꯝꯗꯨꯅ ꯂꯩꯔꯝꯃꯤ꯫ ꯍꯧꯖꯤꯛꯇꯗ ꯂꯩꯍꯥꯎꯅ ꯏꯃꯨꯡ ꯑꯁꯤ ꯀꯌꯥꯃꯨꯛ ꯌꯥꯝꯅ ꯍꯣꯠꯅꯔꯝꯒꯦ ꯍꯥꯏꯕꯗꯨ ꯈꯪꯂꯛꯏ꯫ ꯃꯣꯏꯅ ꯂꯩꯍꯥꯎꯕꯨ ꯐꯅ ꯀꯧꯕ ꯆꯠꯂꯕꯁꯨ ꯂꯩꯍꯥꯎ ꯃꯥꯗꯤ ꯌꯨꯝ ꯑꯗꯨꯗ ꯑꯃꯨꯛ ꯍꯟꯅ ꯍꯜꯂꯛꯎ ꯍꯥꯏꯕ ꯌꯥꯈꯤꯗ꯭ꯔꯦ꯫